ꯃꯌꯥꯝꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯌꯥꯝꯅ ꯅꯨꯡꯉꯥꯏꯔꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯄꯥ ꯄꯣꯛꯇꯕꯅ ꯌꯣꯛꯄ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯈꯨꯜ ꯑꯃꯗꯅꯤ ꯄꯥꯠꯇ ꯉꯥ ꯐꯥꯗꯨꯅ ꯍꯤꯡꯕ ꯃꯇꯩ ꯃꯅꯥꯎ ꯑꯅꯤꯈꯛ ꯂꯩꯔꯝꯃꯤ꯫ ꯅꯨꯄꯥꯗꯨꯒꯤ ꯃꯃꯤꯡꯅ ꯊꯧꯕ ꯀꯧꯔꯝꯃꯤ, ꯅꯨꯄꯤ ꯑꯗꯨꯒꯤ ꯃꯃꯤꯡꯅ ꯇꯣꯝꯕꯤ ꯀꯧꯔꯝꯃꯤ꯫ ꯃꯈꯣꯏꯒꯤ ꯃꯆꯥꯅꯨꯄꯥ ꯑꯅꯤ ꯑꯃꯁꯨ ꯂꯩꯔꯝꯃꯤ꯫ ꯅꯨꯄꯥ ꯑꯍꯟꯗꯨꯒꯤ ꯃꯤꯡꯅ ꯈꯝꯕ ꯀꯧꯔꯝꯃꯤ, ꯑꯇꯣꯝꯕ ꯑꯗꯨꯒꯤ ꯃꯃꯤꯡꯅ ꯄꯥꯔꯤ ꯀꯧꯔꯝꯃꯤ꯫ ꯍꯧꯖꯤꯛꯇꯤ ꯃꯈꯣꯏ ꯑꯅꯤꯃꯛ ꯄꯥꯈꯪ ꯐꯥꯔꯤ꯫ ꯑꯌꯨꯛꯀꯤ ꯃꯇꯝꯅꯤ꯫ ꯇꯣꯝꯕꯤ ꯁꯨꯃꯥꯡ ꯑꯗꯨꯗ ꯐꯥꯔꯨꯕ ꯉꯥꯁꯤꯡ ꯑꯗꯨ ꯈꯟꯇꯣꯛꯇꯨꯅ ꯂꯩ꯫ ꯃꯥꯒꯤ ꯅꯨꯄꯥ ꯊꯧꯕꯅ, "ꯈꯔ ꯈꯜꯂꯕꯗꯤ ꯌꯥꯔꯦ, ꯄꯥꯠꯀꯤ ꯉꯥ ꯑꯣꯏꯕꯅ ꯊꯣꯏꯅ ꯃꯣꯠꯇꯕꯅꯤ꯫ "ꯍꯣꯏ ꯃꯈꯣꯏ ꯕꯕꯥ." "ꯅꯆꯥꯅꯨꯄꯥꯁꯤꯡꯗꯤ?" "ꯇꯨꯝꯂꯝꯈꯤꯅꯤ, ꯍꯧꯒꯠꯂꯝꯈꯤꯔꯣꯏ." "ꯀꯩꯅꯣꯅꯦ, ꯃꯇꯝꯗꯤ ꯑꯥ ꯌꯧꯔꯝꯃꯅꯤꯗ." "ꯀꯩꯁꯨ ꯊꯦꯡꯕ ꯑꯣꯏꯗ꯭ꯔꯤꯗ, ꯇꯨꯝꯖꯈꯤꯁꯅꯨꯗ." "ꯍꯩ, ꯌꯥꯍꯧ ꯊꯦꯡꯕꯁꯤꯕꯨ ꯑꯐꯕ ꯊꯕꯛꯂꯣ?" "ꯉꯔꯥꯡ ꯑꯍꯤꯡ ꯄꯥꯠꯇ ꯆꯠꯄꯒꯤ ꯑꯗꯨꯛ ꯊꯦꯡꯅ ꯇꯨꯝꯈ꯭ꯔꯤꯗꯨꯗꯤ." "ꯃꯃꯥ, ꯅꯪꯅꯅꯦ, ꯑꯉꯥꯡꯁꯤꯡꯁꯦ ꯀꯟꯈꯠꯇꯅ ꯂꯣꯏꯅ ꯃꯥꯡꯕ ꯇꯥꯔꯦ." "ꯀꯟꯈꯠꯄ ꯅꯠꯇꯤꯌꯦ, ꯃꯇꯥꯡ ꯃꯇꯝꯅꯅꯤ." "ꯉꯔꯥꯡ ꯆꯥꯛ ꯌꯥꯝ ꯆꯥꯈꯤꯗꯕꯒꯤ ꯆꯥꯛꯁꯨ ꯂꯥꯝꯂꯕꯅꯤ ꯇꯧꯔꯤꯁꯤ." "ꯍꯣꯏ, ꯉꯥꯁꯤꯡꯁꯦ ꯐꯠ ꯌꯣꯟꯊꯣꯛꯎꯔꯒ ꯍꯜꯂꯛꯑꯒ ꯊꯣꯡꯂꯒꯦ, ꯀꯨꯏꯔꯣꯏꯗ, ꯐꯠ ꯐꯠ ꯁꯤꯠꯈꯤꯅꯤ." ꯇꯥꯟꯖꯥꯗꯨꯗ ꯃꯆꯥꯅꯨꯄꯥ ꯑꯍꯜ ꯈꯝꯕꯁꯨ ꯍꯧꯒꯠꯂꯛꯇꯨꯅ, "ꯏꯃꯥ." "ꯏꯕꯨꯡꯉꯣ, ꯅꯪ ꯍꯧꯒꯠꯂꯦꯗꯅ." "ꯍꯣꯏ ꯏꯃꯥ." ꯊꯧꯕꯅ, "ꯈꯝꯕ, ꯀꯩ ꯍꯥꯏꯒꯦ ꯕꯕꯥ? ꯅꯃꯥꯅ ꯈꯟꯗꯣꯛꯂꯕ ꯉꯥꯁꯤꯡꯁꯦ ꯅꯪ ꯀꯩꯊꯦꯜꯗ ꯄꯨꯔꯒ ꯑꯃꯨꯛꯇ ꯌꯣꯟꯊꯣꯛꯂꯨꯁꯨ, ꯏꯄꯥ ꯆꯥꯛ ꯂꯥꯝꯃꯤ, ꯅꯃꯥꯁꯦ ꯆꯥꯛ ꯊꯣꯡꯍꯜꯂꯒꯦ." ꯈꯝꯕꯁꯨ ꯇꯞꯅ ꯈꯨꯝꯂꯛꯏ, "ꯑꯍꯣꯏ ꯕꯕꯥ, ꯑꯩ ꯏꯁꯥ ꯁꯦꯡꯗꯣꯛꯂꯨꯈꯤꯒꯦ, ꯀꯨꯏꯔꯅꯨ, ꯉꯥ ꯌꯣꯟꯕꯤ ꯃꯌꯥꯝ ꯊꯣꯛꯂꯝꯂꯒꯅꯤ." "ꯍꯣꯏ ꯕꯕꯥ." ꯈꯝꯕꯗꯨ ꯃꯅꯤꯡꯂꯣꯝꯗ ꯆꯪꯈ꯭ꯔꯤ꯫ ꯇꯣꯝꯕꯤ ꯃꯄꯨꯔꯣꯏꯕꯗ ꯑꯣꯟꯁꯤꯟꯗꯨꯅ, "ꯀꯩꯅꯣ ꯃꯈꯣꯏ ꯕꯕꯥꯅ ꯍꯥꯏꯕꯤꯔꯤꯗꯨꯕꯣ?" "ꯍꯩ, ꯀꯩꯗꯧꯔꯒꯦꯅꯦ ꯇꯣꯝꯕꯤ?" "ꯀꯩꯗꯧꯔꯒꯦ ꯅꯠꯇꯦ, ꯅꯆꯥꯅꯨꯄꯥꯁꯤꯅ ꯉꯥ ꯀꯃꯥꯏ ꯌꯣꯟꯗꯣꯏꯅꯣ?" "ꯍꯩ, ꯅꯨꯄꯥꯅ ꯉꯥ ꯌꯣꯟꯕ ꯌꯥꯗꯦ ꯍꯥꯏꯕ ꯂꯩꯕ꯭ꯔꯣ?" "ꯃꯗꯨ ꯍꯥꯏꯕ ꯅꯠꯇꯦ, ꯅꯆꯥꯅꯨꯄꯥꯁꯤ ꯄꯥꯈꯪꯅꯤ, ꯃꯤꯒꯤ ꯃꯥꯡꯗ ꯏꯀꯥꯏꯕꯅ ꯂꯣꯏꯔꯅꯤ." "ꯄꯩꯁꯥ ꯇꯥꯟꯗ꯭ꯔꯗꯤ ꯀꯗꯥꯏꯗꯒꯤ ꯆꯥꯒꯅꯤ? ꯏꯀꯥꯏꯕꯅ ꯄꯨꯛ ꯊꯟꯕ ꯌꯥꯔꯣꯏꯅꯦ, ꯊꯕꯛ ꯁꯨꯕꯗ ꯏꯀꯥꯏꯐꯝ ꯊꯣꯛꯇꯦꯅꯦ ꯍꯦ." ꯇꯣꯝꯕꯤ ꯃꯈꯥ ꯇꯥꯔꯛꯇꯦ, ꯑꯗꯨꯕꯨ ꯃꯥꯏꯊꯣꯡꯗꯤ ꯁꯨꯛꯅ ꯂꯩ꯫ ꯊꯧꯕ ꯃꯈꯥ ꯇꯥꯔꯛꯏ, "ꯑꯩ ꯑꯇꯣꯝꯕꯗꯣ ꯑꯃꯨꯛꯇ ꯍꯧꯗꯣꯛꯄꯤꯔꯨꯈꯤꯒꯦ." ꯁꯣꯝꯗ ꯈꯝꯕꯁꯨ ꯊꯣꯛꯂꯛꯇꯨꯅ, "ꯀꯗꯥꯏꯅꯣ ꯏꯃꯥ, ꯉꯥꯁꯤꯡꯗꯣ ꯀꯣꯛꯇ ꯊꯣꯡꯒꯠꯂꯛꯎ." "ꯏꯕꯨꯡꯉꯣ, ꯌꯥꯔꯦ, ꯏꯃꯥ ꯑꯗꯨꯝ ꯌꯣꯜꯂꯨꯒꯦ, ꯄꯥꯈꯪ ꯅꯪꯅ ꯌꯣꯟꯕ ꯍꯧꯅꯗꯦ." "ꯀꯩꯁꯨ ꯀꯥꯏꯗꯦꯗ ꯏꯃꯥ, ꯕꯕꯥ ꯆꯥꯛ ꯂꯥꯝꯃꯦ ꯍꯥꯏꯗꯣ ꯆꯥꯛ ꯊꯣꯡꯅꯕ ꯇꯧꯕꯤꯔꯨꯔꯣ." "ꯏꯃꯥꯒꯤ ꯏꯕꯨꯡꯉꯣ." "ꯏꯃꯥ, ꯑꯩ ꯊꯣꯛꯑꯦꯀꯣ." ꯇꯣꯝꯕꯤ ꯃꯆꯥꯅ ꯊꯣꯛꯈꯤꯕꯗꯨ ꯌꯦꯡꯗꯨꯅ ꯂꯩꯍꯧꯏ꯫ ꯁꯣꯝꯗꯅ ꯊꯧꯕ ꯃꯆꯥꯅꯨꯄꯥ ꯑꯇꯣꯝꯕꯕꯨ ꯍꯧꯗꯣꯛꯂꯝꯃꯤ, "ꯇꯣꯝꯕ, ꯄꯥꯒꯤ ꯄꯥꯔꯤ, ꯅꯪꯕꯨ ꯍꯧꯒꯠꯂꯣꯅꯦ, ꯃꯇꯝꯁꯦ ꯐꯅꯌꯥꯝ ꯊꯦꯡꯈ꯭ꯔꯦꯅꯦ." ꯄꯥꯔꯤ ꯃꯔꯣꯟ ꯏꯁꯨ ꯁꯨꯗꯅ, "ꯕꯕꯥ, ꯌꯥꯝ ꯇꯨꯝꯅꯤꯡꯉꯤ, ꯉꯥꯏꯍꯥꯛꯇ ꯇꯨꯝꯈꯤꯒꯦ." "ꯍꯥ, ꯇꯨꯝꯈꯤꯒꯦꯕ?" ꯄꯥꯔꯤ ꯃꯈꯥ ꯇꯥꯅ ꯈꯨꯝꯂꯛꯂꯤ꯫ ꯊꯧꯕꯅ, ꯍꯣꯏ, ꯇꯨꯝꯖꯔꯣ." ꯊꯧꯕ ꯃꯆꯥꯒꯤ ꯀꯥꯗꯒꯤ ꯊꯣꯛꯂꯛꯂꯝꯃꯤ꯫ ꯇꯣꯝꯕꯤꯅ, "ꯃꯈꯣꯏ ꯕꯕꯥ." "ꯀꯩꯗꯧꯔꯦ?" "ꯆꯥꯛ ꯃꯩ ꯊꯥꯒꯠꯀꯦ ꯇꯧꯕꯅꯤ, ꯁꯤꯡ ꯑꯃꯠꯇ ꯂꯩꯔꯝꯗ꯭ꯔꯤ, ꯑꯇꯣꯝꯕꯗꯣ ꯍꯧꯗꯣꯛꯂꯒ ꯈꯤꯇ ꯈꯥꯏꯍꯜꯂꯛꯎ." "ꯁꯤꯡ ꯑꯈꯥꯏꯕ ꯂꯩꯇ꯭ꯔꯦꯕ?" "ꯍꯣꯏ, ꯂꯩꯇ꯭ꯔꯤ." "ꯏꯆꯥ ꯑꯇꯣꯝꯕꯗꯤ ꯇꯨꯝꯍꯧꯔꯤꯅꯦ." "ꯍꯧꯗꯣꯛꯂꯒ ꯈꯥꯏꯍꯟꯕꯤꯔꯛꯑꯣ, ꯃꯇꯝꯁꯦ ꯊꯦꯡꯂꯦ." "ꯑꯩꯅꯅꯦ ꯉꯔꯥꯡꯅ ꯈꯥꯏꯌꯨ ꯍꯥꯏꯅ ꯁꯤꯟꯅꯔꯝꯕꯅꯤ ꯅꯆꯥꯅꯨꯄꯥ ꯑꯍꯟꯗ, ꯃꯉꯣꯟꯗ ꯁꯤꯟꯅꯕ ꯊꯕꯛꯁꯤꯅ ꯑꯃꯠꯇ ꯐꯖꯅ ꯇꯧꯔꯝꯃꯣꯏꯗꯕꯅꯤ. ꯃꯅꯥꯎ ꯅꯨꯄꯥꯁꯦ ꯆꯦꯟꯅꯅꯕ ꯍꯣꯠꯅꯕꯗ ꯃꯁꯥ ꯋꯥꯖꯔꯝꯃꯅꯤ." "ꯍꯩꯃꯥ, ꯑꯗꯨꯕꯨ ꯍꯧꯖꯤꯛꯄꯨ ꯏꯕꯨꯡꯉꯣꯕꯨ ꯀꯧꯔꯒ ꯇꯧꯍꯟꯕ ꯌꯥꯔꯤꯕ꯭ꯔꯣ?" "ꯍꯩ ꯃꯃꯥ, ꯅꯆꯥ ꯀꯟꯈꯠꯂꯛꯀꯅꯨ." "ꯑꯩꯔ ꯃꯈꯣꯏ ꯕꯕꯥꯔ ꯈꯪꯗ꯭ꯔꯦꯗ ꯅꯆꯥ ꯀꯟꯈꯠꯂꯤꯕꯁꯤ." "ꯇꯣꯝꯕꯤ, ꯅꯪ ꯅꯆꯤꯟꯗꯨ ꯌꯥꯝꯅ ꯈꯨꯝꯅꯤꯡꯕ꯭ꯔꯥ?" "ꯑꯩꯗ ꯆꯪꯖꯈ꯭ꯔꯒꯦ." ꯇꯣꯝꯕꯤ ꯏꯃꯨꯡꯗ ꯐꯠ ꯆꯪꯈꯤ꯫ ꯊꯧꯕ ꯁꯨꯛꯇꯨꯅ, "ꯐꯔꯣꯏꯗꯧꯔꯤ ꯃꯁꯤꯒꯤ ꯑꯉꯥꯡꯁꯦ." ꯊꯧꯕ ꯃꯆꯥꯅꯨꯄꯥ ꯇꯨꯝꯂꯤꯗꯨ ꯍꯧꯗꯣꯛꯂꯝꯗꯦ, ꯃꯥꯅ ꯑꯣꯏꯅ ꯁꯤꯡꯗꯨ ꯈꯥꯏꯔꯝꯃꯤ꯫ ꯑꯁꯨꯝꯅ ꯑꯌꯨꯛꯀꯤ ꯃꯇꯝꯗꯨ ꯆꯥꯛ ꯂꯣꯏꯔꯗꯨꯅ ꯆꯥꯔꯝꯃꯤ꯫ ꯈꯝꯕꯁꯨ ꯉꯥ ꯌꯣꯜꯂꯤꯕꯗꯨ ꯍꯜꯂꯛꯇꯨꯅ ꯄꯨꯟꯅ ꯆꯥꯔꯝꯃꯤ꯫ ꯇꯣꯝꯕꯤꯅ, "ꯉꯥꯁꯤꯡꯗꯨꯗꯤ ꯂꯣꯏꯅ ꯁꯤꯠꯈ꯭ꯔꯕ꯭ꯔꯥ ꯅꯠꯇ꯭ꯔꯣ ꯏꯕꯨꯡꯉꯣ?" "ꯑꯍꯣꯏ ꯏꯃꯥ, ꯁꯤꯠꯈ꯭ꯔꯦ." ꯇꯣꯝꯕꯤ ꯃꯃꯣꯟ ꯅꯣꯛꯇꯨꯅ, "ꯏꯃꯥꯗꯒꯤ ꯅꯪꯅꯕꯨ ꯍꯦꯟꯅ ꯌꯣꯟꯕ ꯍꯩꯔꯦꯅꯦ ꯇꯧꯔꯤꯁꯦ." ꯊꯧꯕꯅ ꯐꯠ ꯈꯨꯝꯂꯛꯏ, "ꯌꯣꯟꯕ ꯍꯩꯕꯒꯤ ꯅꯠꯇꯦ, ꯑꯩꯅ ꯐꯥꯔꯤꯕ ꯉꯥꯗꯣ
ꯐꯖꯕꯅꯅꯤ ꯇꯣꯝꯕꯤꯒ ꯊꯧꯕꯒꯗꯨ ꯃꯈꯥ ꯇꯥꯔꯛꯈꯤ ꯊꯧꯕ ꯃꯥꯒꯤ ꯄꯨꯈꯝꯗ ꯌꯥꯎꯔꯤꯕ ꯉꯥꯗꯨ ꯃꯆꯥꯅꯨꯄꯥ ꯑꯇꯣꯝꯕꯗ ꯍꯥꯄꯛꯇꯨꯅ ꯑꯇꯣꯝꯕ ꯁꯦꯁꯦ ꯆꯥꯁꯤꯜꯂꯨ ꯅꯁꯥ ꯐꯍꯟꯒꯗꯕꯅꯤ ꯍꯣꯏ ꯕꯕꯥ ꯈꯝꯕ ꯈꯖꯤꯛ ꯃꯕꯨꯛꯅꯤꯡ ꯅꯨꯡꯁꯤꯕꯒꯤ ꯃꯤꯠꯌꯦꯡꯅ ꯃꯄꯥꯗ ꯌꯦꯡꯂꯛꯏ ꯃꯆꯥꯒꯤ ꯃꯇꯧ ꯈꯪꯂꯕ ꯇꯣꯝꯕꯤꯅ ꯃꯥꯒꯤ ꯁꯔꯨꯛꯇꯒꯤ ꯉꯥ ꯑꯗꯨ ꯂꯧꯗꯨꯅ ꯃꯆꯥꯅꯨꯄꯥ ꯑꯍꯟꯗ ꯍꯥꯞꯄꯤꯗꯨꯅ ꯏꯕꯨꯡꯉꯣ ꯆꯥꯁꯤꯜꯂꯣ ꯆꯥꯁꯤꯜꯂꯣ ꯈꯝꯕ ꯅꯣꯛꯅꯤꯡꯗꯅ ꯅꯣꯛꯐꯦꯠ ꯇꯧꯏ ꯊꯧꯕꯅ ꯍꯩ ꯇꯣꯝꯕꯤ ꯅꯪꯗꯤ ꯉꯥ ꯑꯃꯇ ꯆꯥꯗ꯭ꯔꯕ꯭ꯔꯣ ꯅꯆꯥꯅꯨꯄꯥꯗ ꯂꯣꯏꯅ ꯍꯥꯞꯂꯕ꯭ꯔꯥ ꯇꯣꯝꯕꯤ ꯈꯨꯝꯗꯦ ꯊꯧꯕ ꯃꯈꯥ ꯇꯥꯔꯛꯏ ꯈꯝꯕ ꯕꯕꯥ ꯆꯥꯕ ꯍꯥꯏꯕꯁꯦ ꯈꯖꯤꯛ ꯈꯖꯤꯛ ꯆꯥꯕ ꯊꯝꯒꯗꯕꯅꯤ ꯃꯌꯥꯝ ꯆꯥꯕꯒꯤ ꯀꯥꯟꯅꯕ ꯂꯩꯇꯦꯀꯣ ꯅꯪꯅ ꯆꯥꯔꯤꯗꯨ ꯌꯥꯝꯃꯟꯈ꯭ꯔꯦ ꯇꯣꯝꯕꯤꯅ ꯀꯩꯗꯧꯔꯒꯦ ꯑꯩꯅ ꯆꯥꯅꯤꯡꯗ꯭ꯔꯦꯅ ꯏꯆꯥꯗ ꯍꯥꯞꯄꯅꯤ ꯆꯥꯅꯤꯡꯗ꯭ꯔꯗꯤ ꯊꯝꯖꯤꯟꯕ ꯌꯥꯗ꯭ꯔꯣ ꯂꯣꯏꯅ ꯆꯥꯊꯣꯛꯇ꯭ꯔꯕꯁꯨ ꯈꯝꯕ ꯆꯥꯗꯨꯅ ꯂꯩꯕ ꯉꯝꯗ ꯐꯨꯛ ꯍꯧꯒꯠꯇꯨꯅ ꯊꯣꯛꯈ꯭ꯔꯦ ꯇꯣꯝꯕꯤ ꯄꯥꯈꯠꯅ ꯏꯕꯨꯡꯉꯣ ꯉꯥꯏꯈꯣꯅꯦ ꯅꯪꯕꯣ ꯇꯣꯝꯕꯤ ꯃꯄꯨꯔꯣꯏꯕꯗ ꯑꯣꯟꯁꯤꯟꯗꯨꯅ ꯀꯩꯒꯤ ꯆꯥꯛ ꯆꯥꯕꯗ ꯃꯈꯣꯏ ꯕꯕꯥꯅ ꯋꯥꯀꯥꯏ ꯑꯁꯨꯛ ꯌꯥꯝ ꯉꯥꯡꯕꯤꯔꯤꯕꯁꯤꯕꯣ ꯋꯥꯀꯥꯏ ꯉꯥꯡꯕ ꯅꯠꯇꯦ ꯑꯁꯦꯡꯕꯗꯣ ꯍꯥꯏꯕꯅꯤꯅꯦ ꯌꯥꯔꯦ ꯑꯩ ꯂꯣꯏꯅ ꯈꯪꯕꯖꯥꯠꯅꯤ ꯇꯣꯝꯕꯤ ꯐꯨꯛ ꯍꯧꯒꯠꯇꯨꯅ ꯃꯆꯥꯅꯨꯄꯥꯕꯨ ꯇꯥꯟꯅꯈꯤ ꯄꯥꯔꯤꯗꯤ ꯀꯔꯤꯁꯨ ꯍꯥꯏꯗꯦ ꯆꯥꯛꯇꯨ ꯇꯨꯃꯤꯟ ꯆꯥꯏ ꯊꯧꯕꯅ ꯑꯇꯣꯝꯕ ꯅꯌꯥꯝꯕꯒꯤ ꯉꯥꯗꯨ ꯂꯧꯁꯤꯜꯂꯒ ꯆꯥꯊꯣꯛꯎ ꯕꯕꯥ ꯇꯥꯆꯧꯃꯨꯛ ꯊꯣꯛꯂꯛꯑꯗꯤ ꯊꯣꯛꯂꯣꯏ ꯆꯥꯊꯣꯛꯎ ꯆꯥꯛ ꯀꯌꯥꯝ ꯆꯥꯈꯤꯗ꯭ꯔꯦ ꯇꯥꯆꯧꯁꯦ ꯆꯥꯅꯤꯡ ꯆꯥꯁꯅꯨ ꯆꯥꯅꯤꯡꯗ꯭ꯔꯒ ꯇꯣꯛꯁꯅꯨ ꯁꯣꯝꯗꯅ ꯇꯣꯝꯕꯤ ꯃꯆꯥꯅꯨꯄꯥꯕꯨ ꯊꯦꯝꯂꯤ ꯏꯃꯥꯒꯤ ꯏꯕꯨꯡꯉꯣ ꯆꯥꯛꯁꯦ ꯅꯕꯨꯛ ꯊꯟꯅ ꯆꯥꯊꯣꯛꯎ ꯂꯥꯛꯑꯣ ꯆꯥꯅꯤꯡꯗ꯭ꯔꯦ ꯏꯃꯥꯒꯤ ꯏꯕꯨꯡꯉꯣ ꯑꯗꯨꯃꯥꯏꯅ ꯇꯧ ꯏꯃꯥ ꯆꯥꯔꯨꯔꯣ ꯑꯩ ꯆꯥꯅꯤꯡꯗ꯭ꯔꯦ ꯅꯄꯥꯅ ꯋꯥ ꯈꯔ ꯍꯥꯏꯕꯒꯤꯕꯨ ꯑꯗꯨꯃꯥꯏꯅ ꯁꯥꯎꯕ ꯍꯧꯅꯕ꯭ꯔꯣ ꯏꯃꯥ ꯕꯕꯥꯅ ꯋꯥꯗꯣ ꯍꯥꯏꯕꯒꯤ ꯁꯥꯎꯕ ꯅꯠꯇꯦ ꯕꯕꯥꯒꯤ ꯃꯑꯣꯡꯁꯦ ꯑꯩꯉꯣꯟꯗꯁꯨ ꯅꯨꯡꯉꯥꯏꯇꯕ ꯄꯨꯛꯅꯤꯡ ꯅꯨꯡꯁꯤꯕ ꯌꯥꯝ ꯐꯥꯎꯏ ꯏꯕꯨꯡꯉꯣ ꯑꯇꯣꯝꯕꯒ ꯑꯩꯒꯗ ꯈꯦꯠꯅꯅ ꯌꯦꯡꯂꯤꯕ ꯃꯤꯠꯌꯦꯡꯁꯦ ꯅꯆꯥꯁꯨ ꯅꯨꯡꯉꯥꯏꯖꯗꯦ ꯇꯣꯝꯕꯤ ꯇꯞꯅ ꯃꯗꯨꯕꯨ ꯉꯁꯤ ꯉꯔꯥꯡ ꯈꯛꯇꯒꯤ ꯋꯥꯔꯣ ꯑꯗꯨꯝ ꯇꯧꯗꯨꯅ ꯂꯥꯛꯂꯕꯅꯤ ꯏꯃꯥ ꯑꯄꯪꯕꯒꯤ ꯃꯇꯧꯒꯨꯝ ꯅꯪꯅ ꯑꯁꯨꯝꯅ ꯁꯥꯎꯕꯁꯦ ꯇꯣꯛꯂꯣꯕ ꯑꯩꯁꯦ ꯕꯕꯥꯒꯤ ꯑꯁꯦꯡꯕ ꯃꯆꯥ ꯑꯣꯏꯔꯝꯂꯕꯗꯤ ꯅꯨꯡꯉꯥꯏꯒꯅꯤꯀꯣ ꯏꯕꯨꯡꯉꯣ ꯕꯕꯥꯅꯁꯨ ꯅꯨꯡꯁꯤꯕꯤꯔꯝꯒꯅꯤ ꯄꯨꯝꯅꯃꯛ ꯄꯦꯟꯊꯣꯛꯄ ꯇꯥꯕꯅꯤ ꯃꯁꯤ ꯏꯃꯥ ꯏꯆꯥꯒꯤ ꯂꯥꯏꯕꯛꯇ ꯇꯝꯂꯝꯂꯕꯅꯤ ꯍꯣꯏ ꯏꯃꯥ ꯑꯩ ꯄꯨꯝꯅꯃꯛ ꯄꯦꯟꯊꯣꯛꯀꯦ ꯑꯗꯨꯕꯨ ꯏꯕꯨꯡꯉꯣ ꯃꯇꯝ ꯄꯨꯝꯅꯃꯛ ꯅꯪꯅ ꯅꯪꯒꯤ ꯕꯕꯥꯕꯨ ꯅꯪꯒꯤ ꯍꯦꯛ ꯄꯣꯛꯆꯕ ꯅꯄꯥꯅꯤ ꯍꯥꯏꯅ ꯈꯟꯒꯗꯕꯅꯤꯀꯣ ꯍꯣꯏ ꯏꯃꯥ ꯅꯣꯡꯃꯗꯁꯨ ꯑꯩꯅ ꯑꯩꯒꯤ ꯑꯄꯣꯛꯄ ꯏꯄꯥ ꯅꯠꯇꯦꯅ ꯈꯟꯈꯤꯕ ꯅꯨꯃꯤꯠ ꯑꯃꯐꯥꯎ ꯌꯥꯎꯗꯦ ꯑꯗꯨꯅꯤ ꯏꯃꯥꯒꯤ ꯏꯕꯨꯡꯉꯣ ꯅꯄꯥꯅ ꯊꯤꯅ ꯆꯩꯕ ꯈꯨꯗꯤꯡ ꯅꯪꯅ ꯃꯃꯣꯟ ꯅꯣꯛꯅ ꯇꯥꯒꯗꯕꯅꯤ ꯋꯥꯔꯧꯕ ꯊꯝꯕ ꯌꯥꯗꯦ ꯍꯣꯏ ꯏꯃꯥ ꯃꯃꯥ ꯃꯆꯥ ꯁꯥꯟꯅꯔꯤꯕ ꯋꯥꯔꯤ ꯄꯨꯝꯕ ꯊꯧꯕꯁꯨ ꯇꯥꯔꯝꯃꯤ ꯑꯗꯨꯕꯨ ꯃꯍꯥꯛ ꯀꯔꯤꯝꯇꯗꯤ ꯍꯥꯏꯔꯝꯗꯦ ꯅꯣꯡꯃꯒꯤ ꯅꯨꯃꯤꯠ ꯑꯃꯅꯤ ꯊꯧꯕ ꯂꯧꯕꯨꯛꯇ ꯂꯧ ꯁꯨꯗꯨꯅ ꯂꯩꯔꯝꯃꯤ ꯃꯈꯣꯏꯒꯤ ꯂꯧꯕꯨꯛꯇ ꯊꯪꯅꯕ ꯂꯧꯕꯨꯛ ꯑꯗꯨꯗꯁꯨ ꯂꯩꯀꯥꯏꯒꯤ ꯅꯨꯄꯥ ꯑꯃ ꯂꯧ ꯁꯨꯔꯝꯃꯤ ꯃꯈꯣꯏ ꯑꯅꯤꯃꯛ ꯂꯧ ꯁꯨꯅ ꯋꯥꯔꯤ ꯁꯥꯏ ꯅꯨꯄꯥꯗꯨꯅ ꯍꯟꯗꯛꯇꯤ ꯍꯥꯄꯨꯁꯦ ꯃꯔꯥꯡ ꯀꯥꯏꯔꯤ ꯃꯁꯤꯗ ꯐꯣꯏꯅꯕ ꯍꯣꯠꯅꯕꯗ ꯊꯧꯕꯅ ꯑꯩꯈꯣꯏꯒꯤꯗꯤ ꯀꯌꯥ ꯊꯣꯏꯅ ꯂꯩꯕ ꯎꯗꯦ ꯀꯗꯥꯏꯗꯒꯤ ꯂꯩꯅꯤ ꯍꯥꯏꯒꯦ ꯊꯧꯕ ꯅꯆꯥꯅꯨꯄꯥ ꯑꯍꯜꯅ ꯅꯨꯡꯇꯤ ꯅꯨꯃꯤꯠ ꯈꯨꯗꯤꯡꯒꯤ ꯂꯧꯕꯨꯛꯁꯤꯗ ꯂꯩꯔꯤꯕ ꯊꯧꯕ ꯈꯨꯝꯗꯦ ꯊꯧꯕ ꯅꯪꯗꯤ ꯅꯔꯥꯏꯕꯛ ꯌꯥꯝꯅ ꯐꯩ ꯅꯆꯥꯅꯨꯄꯥ ꯑꯍꯜꯁꯦ ꯌꯥꯝꯅ ꯐꯩ ꯈꯨꯟ ꯑꯁꯤꯗ ꯈ꯭ꯋꯥꯏꯗꯒꯤ ꯃꯔꯝ ꯃꯣꯛꯄ ꯄꯥꯈꯪ ꯍꯥꯏꯔꯒ ꯈꯪꯅꯔꯕꯅꯤ ꯊꯧꯕ ꯅꯣꯛꯐꯦꯠꯇꯃꯛ ꯇꯧꯏ ꯅꯨꯄꯥꯗꯨ ꯃꯈꯥ ꯇꯥꯔꯛꯏ ꯑꯗꯨꯕꯨ ꯅꯆꯥꯅꯨꯄꯥ ꯑꯇꯣꯝꯕꯗꯨꯗꯤ ꯉꯥꯡꯅ ꯁꯛꯅꯕ ꯌꯥꯕ꯭ꯔꯥ ꯑꯩꯈꯣꯏꯒꯤꯗꯨꯃꯗꯤ ꯌꯥꯗꯦ ꯃꯥꯗ ꯉꯥꯡꯅꯕꯗ ꯑꯩ ꯏꯄꯨꯝ ꯊꯤꯜꯂꯤ ꯃꯥꯅꯅꯤꯀꯣ ꯍꯌꯦꯡꯋꯥꯏ ꯑꯩ ꯊꯥꯛꯇꯣꯏꯁꯤ ꯈꯟꯕꯗ ꯑꯩꯗꯤ ꯑꯍꯜ ꯑꯣꯏꯁꯤꯟꯕꯕꯨ ꯉꯝꯂꯣꯏꯗꯧꯔꯤ ꯅꯆꯥꯅꯨꯄꯥ ꯑꯇꯣꯝꯕꯒ ꯄꯥꯔꯒ ꯅꯨꯃꯤꯠ ꯈꯨꯗꯤꯡꯒꯤ ꯁꯥꯗꯅ ꯆꯠꯂꯤꯕ ꯊꯧꯕꯅ ꯃꯥꯏꯅ ꯋꯥꯈꯜ ꯇꯥꯖꯔꯛꯀꯅꯤ ꯑꯉꯥꯡ ꯑꯣꯏꯔꯤ ꯇꯧꯔꯤꯕꯅꯤ ꯀꯗꯥꯏꯗꯒꯤ ꯑꯉꯥꯡꯅꯣꯗ ꯊꯧꯕ ꯆꯍꯤꯅ ꯅꯝꯕꯨ ꯄꯣꯔꯕꯅꯤ ꯑꯩꯈꯣꯏꯅ ꯑꯉꯥꯡꯅꯦꯅꯁꯨ ꯈꯟꯕꯒꯤ ꯋꯥꯅꯤ ꯃꯈꯣꯏ ꯍꯧꯖꯤꯛ ꯋꯥꯈꯜ ꯇꯥꯗ꯭ꯔꯕꯗꯤ ꯄꯥꯛ ꯇꯥꯔꯔꯣꯏꯕꯨ ꯊꯧꯕ ꯈꯨꯝꯗꯦ ꯃꯆꯥ ꯑꯇꯣꯝꯕꯁꯤ ꯃꯥꯅ ꯌꯥꯝꯅ ꯅꯨꯡꯁꯤꯖꯔꯤꯕꯅꯤ ꯅꯨꯄꯥꯗꯨꯁꯨ ꯑꯗꯨꯃꯛ ꯃꯈꯥ ꯇꯥꯔꯛꯏ ꯅꯪꯒꯤꯗꯤ ꯍꯥꯏꯅ ꯑꯃ ꯁꯣꯏꯔꯕꯁꯨ ꯑꯃꯗꯤ ꯐꯔꯤꯗꯣ ꯑꯩꯒꯤꯗꯤ ꯏꯆꯥ ꯅꯨꯄꯥꯁꯨ ꯃꯇꯣꯝꯇꯅꯤ ꯑꯗꯨꯅ ꯋꯥꯈꯜꯁꯤ ꯋꯥꯔꯤ ꯑꯗꯨ ꯊꯧꯕ ꯃꯌꯥꯝꯕꯅ ꯑꯗꯨꯛ ꯋꯥꯈꯜ ꯇꯥꯔꯤꯕꯣ ꯅꯆꯥꯅꯨꯄꯥ ꯑꯇꯣꯝꯕꯗꯨ ꯃꯌꯥꯝꯕꯗ ꯐꯖꯅ ꯋꯥꯔꯛꯍꯜꯂꯨ ꯍꯣꯏ ꯑꯗꯣ ꯑꯩ ꯈꯖꯤꯛ ꯍꯜꯂꯝꯃꯒꯦꯀꯣ ꯍꯣꯏ ꯊꯧꯕ ꯂꯧꯕꯨꯛꯇꯒꯤ ꯃꯌꯨꯝꯂꯣꯝꯗ ꯀꯥꯔꯛꯏ ꯂꯝꯕꯤꯗ ꯂꯥꯛꯄꯗ ꯃꯇꯣꯝꯇ ꯏꯁꯧ ꯂꯥꯡꯗꯨꯅ ꯍꯜꯂꯛꯏ
ꯂꯧ ꯉꯍꯦꯛꯇ ꯁꯨꯒꯦ ꯇꯧꯕꯁꯦ ꯁꯨꯐꯝ ꯈꯪꯂꯣꯏꯗꯕꯅꯤ ꯊꯕꯛ ꯁꯨꯒꯦꯗꯤ ꯍꯥꯏꯗꯗꯅ ꯑꯩꯒꯤ ꯏꯆꯥꯁꯤꯡ ꯄꯥꯟꯅꯗꯨꯅ ꯂꯩ ꯀꯔꯤ ꯊꯣꯛꯑꯦꯅ ꯇꯧꯖ ꯁꯥꯔꯤꯅꯣ ꯈꯪꯗꯦ ꯑꯗꯨꯒ ꯑꯩꯒꯤ ꯏꯆꯥ ꯑꯇꯣꯝꯕꯁꯤꯕꯨꯁꯨ ꯐꯠꯇꯦ ꯀꯥꯏꯅ ꯍꯥꯏꯖꯕ ꯁꯥꯔꯗꯅ ꯃꯥꯒꯤꯗꯣ ꯑꯩꯉꯣꯟꯗ ꯀꯂꯛꯇꯅ ꯍꯥꯏꯔꯤꯕꯅꯤ ꯊꯧꯕ ꯉꯥꯡꯅ ꯉꯥꯡꯅ ꯃꯌꯨꯝꯗ ꯍꯜꯂꯛꯏ ꯃꯥꯒꯤ ꯅꯨꯄꯤ ꯇꯣꯝꯕꯤꯗꯣ ꯃꯥꯡꯒꯣꯜꯗ ꯃꯊꯥ ꯁꯥꯅ ꯐꯝꯗꯨꯅ ꯂꯩꯔꯝꯃꯤ ꯊꯧꯕꯗꯤ ꯉꯥꯡꯗꯨꯅ ꯆꯪꯉꯛꯏ ꯅꯨꯄꯥ ꯅꯠꯇꯕꯒꯨꯝ ꯋꯥꯊꯤ ꯋꯥꯀꯩ ꯉꯥꯡꯕ ꯁꯥꯔꯗꯅ ꯏꯔꯥ ꯇꯣꯝꯕꯤꯗꯤ ꯑꯗꯨꯃꯛ ꯃꯊꯥ ꯁꯥꯅ ꯐꯝꯂꯤ ꯊꯧꯕ ꯃꯥꯒꯤ ꯅꯨꯄꯤꯗ ꯑꯣꯟꯁꯤꯟꯗꯨꯅ ꯇꯣꯝꯕꯤ ꯏꯁꯤꯡ ꯈꯔ ꯄꯨꯊꯣꯔꯛꯎ ꯇꯣꯝꯕꯤ ꯈꯨꯝꯗꯦ ꯇꯨꯃꯤꯟ ꯎꯪꯗꯨꯅ ꯂꯩ ꯃꯥꯒꯤ ꯅꯨꯄꯤꯒꯤ ꯃꯇꯧꯗꯨ ꯎꯕꯗ ꯑꯩ ꯀꯩꯗꯧꯔꯒꯦꯅꯦꯍꯦ ꯇꯨꯃꯤꯟ ꯐꯝꯗꯅ ꯂꯩꯔꯤꯗꯨꯕꯣ ꯐꯝꯂꯤꯕꯅꯦ ꯐꯝꯒꯦ ꯍꯥꯏꯗꯅ ꯀꯔꯤꯅꯣꯅꯦ ꯃꯥꯅ ꯉꯥꯡꯂꯤꯁꯤꯕꯣ ꯈꯔꯒ ꯁꯥꯎꯅꯤꯡꯂꯒ ꯂꯥꯛꯄꯒ ꯇꯣꯝꯕꯤ ꯅꯪꯉꯣꯟꯗ ꯂꯣꯏꯅ ꯇꯥꯏꯅꯔꯛꯀꯅꯤꯀꯣ ꯇꯣꯝꯕꯤ ꯈꯨꯝꯗꯦ ꯑꯗꯨꯃꯛ ꯈꯗꯥꯡ ꯁꯧꯔꯒ ꯐꯝꯗꯨꯅ ꯂꯩ ꯍꯩ ꯅꯆꯥꯁꯤꯡꯗꯤ ꯈꯪꯗꯦ ꯑꯩ ꯑꯃꯠꯇ ꯍꯪꯂꯛꯀꯅꯨ ꯀꯔꯤꯅꯣꯅꯦ ꯇꯣꯝꯕꯤ ꯀꯔꯤ ꯇꯧꯔꯒꯦ ꯍꯥꯏꯕꯅꯤꯅꯦ ꯅꯆꯥ ꯅꯨꯄꯥ ꯑꯇꯣꯝꯕꯗꯣ ꯌꯥꯝ ꯋꯥꯈꯜ ꯇꯥꯕꯗꯣ ꯏꯆꯥ ꯑꯇꯣꯝꯕ ꯀꯩꯗꯧꯔꯕ ꯃꯥꯒꯤ ꯑꯣꯛꯇꯕ ꯃꯃꯥꯟꯅꯕ ꯈꯔ ꯂꯩꯕꯗꯨꯒ ꯃꯤꯒꯤ ꯁꯟ ꯑꯆꯧꯕ ꯃꯆꯥ ꯄꯣꯛꯇ ꯉꯥꯏꯔꯤꯗꯣ ꯍꯨꯔꯥꯜꯂꯒ ꯃꯈꯣꯏꯅ ꯈꯔ ꯆꯥꯔꯒ ꯌꯣꯟꯊꯣꯛꯂꯝꯃꯦꯌꯦ ꯊꯧꯕ ꯉꯛꯅ ꯀꯔꯤꯅꯣꯅꯦ ꯍꯥꯏꯔꯤꯁꯤꯕꯣ ꯈꯨꯟ ꯂꯩꯀꯥꯏ ꯃꯌꯥꯝꯅ ꯐꯥꯗꯅ ꯐꯨꯔꯦꯌꯦ ꯃꯌꯥꯝꯕꯅ ꯂꯧꯊꯣꯛꯄ ꯆꯠꯈꯤꯕꯅꯤ ꯊꯧꯕ ꯃꯥꯡꯒꯣꯜꯗꯨꯗ ꯐꯝꯊꯔꯛꯇꯨꯅ ꯑꯣꯟꯊꯣꯛꯄꯅꯤꯗ ꯑꯩꯒꯤ ꯏꯆꯥ ꯑꯇꯣꯝꯕꯁꯦ ꯇꯣꯝꯕꯤ ꯁꯥꯎꯅ ꯋꯥꯔꯛꯇꯅ ꯆꯩꯗꯅ ꯇꯧꯒꯗꯕꯁꯨ ꯃꯈꯣꯏ ꯕꯕꯥꯅ ꯀꯟꯈꯠꯄꯅ ꯍꯦꯛꯇ ꯍꯥꯜꯂꯤ ꯍꯩ ꯀꯟꯈꯠꯄ ꯅꯠꯇꯦꯅꯦ ꯅꯨꯡꯁꯤꯕꯒꯤꯅꯤꯅꯦ ꯅꯨꯡꯁꯤꯕꯗ ꯅꯆꯥꯅꯨꯄꯥ ꯃꯥꯡꯕꯗꯨꯔꯣ ꯃꯈꯣꯏ ꯕꯕꯥꯅ ꯄꯥꯝꯃꯤꯁꯦ ꯉꯥꯡꯈ꯭ꯔꯦꯗ ꯇꯣꯝꯕꯤ ꯃꯊꯥꯅ ꯃꯊꯥ ꯁꯥꯕꯅꯦ ꯃꯌꯥꯝꯕ ꯑꯃ ꯂꯩꯔꯤꯁꯤꯅ ꯋꯥꯔꯛ ꯋꯥꯇꯦꯝ ꯇꯧꯒꯗꯕꯁꯨ ꯃꯈꯣꯏ ꯕꯕꯥꯅ ꯎꯁꯤꯠꯍꯟꯗ꯭ꯔꯦꯗꯣ ꯃꯌꯥꯝꯕ ꯁꯤꯁꯨ ꯍꯩ ꯇꯣꯝꯕꯤ ꯅꯆꯤꯟꯗꯣ ꯑꯃꯨꯛꯇ ꯇꯨꯃꯤꯟ ꯂꯩꯌꯨ ꯀꯩꯗꯧꯒꯦ ꯑꯆꯨꯝꯕ ꯍꯥꯏꯔꯛꯂꯕꯅꯤꯅ ꯇꯥꯕ ꯉꯝꯂꯝꯃꯔꯣꯏ ꯇꯣꯝꯕꯤ ꯃꯁꯤ ꯄꯨꯝꯕ ꯃꯈꯣꯏ ꯕꯕꯥꯅ ꯏꯆꯥ ꯃꯤꯆꯪ ꯃꯤꯈꯥꯏ ꯅꯥꯏꯕꯗꯒꯤ ꯊꯣꯛꯂꯤꯕ ꯉꯥꯛꯇꯅꯤ ꯅꯥꯏꯕ ꯇꯥꯕꯅꯤꯅꯦ ꯏꯆꯥ ꯑꯇꯣꯝꯕꯗꯤ ꯑꯩꯒꯤ ꯏꯆꯥꯅꯤ ꯑꯗꯨꯗꯤ ꯀꯔꯤꯒꯤ ꯑꯩꯕꯨ ꯏꯆꯥ ꯂꯩꯔꯦ ꯈꯪꯅ ꯈꯪꯅ ꯀꯔꯤꯒꯤ ꯂꯧꯕꯤꯔꯤꯅꯣ ꯇꯣꯝꯕꯤ ꯍꯧꯈ꯭ꯔꯕ ꯋꯥꯁꯤ ꯀꯣꯊꯣꯛꯄ ꯅꯪ ꯌꯥꯝ ꯄꯥꯝꯕ꯭ꯔꯥ ꯃꯈꯣꯏ ꯕꯕꯥꯒꯤ ꯃꯑꯣꯡꯗꯨꯅ ꯀꯣꯊꯣꯛꯄ ꯊꯥꯕꯅꯤ ꯃꯇꯝꯗꯨꯗ ꯑꯩꯗꯤ ꯍꯥꯏꯖꯕꯅꯤ ꯂꯨꯈ꯭ꯔꯥꯕꯤ ꯑꯣꯏꯔꯁꯨ ꯑꯩ ꯌꯨꯝ ꯄꯥꯜꯂꯣꯏ ꯍꯥꯏꯗꯅ ꯃꯗꯨꯗ ꯃꯈꯣꯏ ꯕꯕꯥꯅ ꯅꯝꯗꯅ ꯑꯩꯕꯨ ꯃꯣꯏꯊꯦꯝ ꯇꯧꯔꯒ ꯂꯧꯈꯤꯕ ꯅꯠꯇ꯭ꯔꯣ ꯍꯩ ꯇꯣꯝꯕꯤ ꯃꯣꯏꯊꯦꯝ ꯇꯧꯕꯗꯤ ꯍꯥꯏꯅꯨ ꯑꯩꯅ ꯅꯪꯕꯨ ꯅꯨꯡꯁꯤꯕꯒꯤꯅꯤ ꯂꯧꯈ꯭ꯔꯤꯕꯗꯣ ꯑꯩ ꯅꯨꯡꯁꯤꯔꯕꯗꯤ ꯑꯩꯒꯤ ꯏꯆꯥꯁꯤꯁꯨ ꯅꯨꯡꯁꯤꯐꯝ ꯊꯣꯛꯇ꯭ꯔꯣ ꯃꯇꯝꯗꯨꯗꯗꯤ ꯅꯆꯥ ꯁꯛꯅ ꯌꯣꯛꯀꯅꯤ ꯍꯥꯏꯈꯤꯕ ꯅꯠꯇ꯭ꯔꯣ ꯑꯗꯨ ꯑꯩ ꯍꯧꯖꯤꯛ ꯌꯣꯛꯂꯤꯗꯅ ꯉꯁꯤ ꯐꯥꯎꯕ ꯅꯪꯉꯣꯟꯗ ꯑꯩꯅ ꯈꯨꯄꯥꯛꯅ ꯁꯦꯠ ꯊꯥꯗꯨꯅ ꯐꯨꯕ꯭ꯔꯣ ꯑꯁꯨꯛ ꯂꯨꯅ ꯇꯧꯗꯨꯅ ꯊꯝꯃꯤꯗꯅ ꯃꯃꯥ ꯑꯃꯅ ꯃꯆꯥꯁꯦ ꯀꯌꯥꯝ ꯅꯨꯡꯁꯤ ꯍꯥꯏꯕ ꯃꯈꯣꯏ ꯕꯕꯥ ꯈꯪꯗ꯭ꯔ ꯃꯥꯜꯂꯤ ꯇꯣꯝꯕꯤ ꯏꯆꯥ ꯍꯥꯏꯕꯁꯤꯒ ꯃꯤꯆꯥ ꯍꯥꯏꯕꯁꯤꯒ ꯅꯨꯡꯁꯤꯕꯗꯤ ꯏꯆꯥꯅ ꯑꯗꯨꯝ ꯍꯦꯟꯕ ꯇꯥꯕꯅꯤꯅꯦ ꯆꯦꯛꯇ ꯆꯦꯛꯁꯤꯜꯂꯛꯂꯕꯗꯤ ꯏꯁꯥꯒꯤ ꯑꯁꯦꯡꯕ ꯏꯆꯥꯗꯒꯤ ꯍꯦꯟꯅ ꯂꯩꯄꯣꯟꯇꯦ ꯃꯈꯣꯏ ꯕꯕꯥꯒꯤ ꯑꯗꯨꯒꯨꯝꯕ ꯄꯨꯛꯆꯦꯜ ꯄꯤꯛꯄꯅ ꯇꯧꯗꯨꯅ ꯏꯆꯥ ꯅꯨꯄꯥ ꯑꯍꯜꯁꯤꯗ ꯀꯌꯥꯝ ꯊꯃꯣꯏ ꯀꯥꯏꯔꯝꯅꯤ ꯍꯩ ꯇꯣꯝꯕꯤ ꯌꯥꯔꯦ ꯇꯥꯅꯤꯡꯗ꯭ꯔꯦ ꯑꯩ ꯃꯈꯣꯏ ꯕꯕꯥꯅꯤ ꯏꯆꯥ ꯃꯤꯆꯥꯅ ꯃꯤꯆꯪ ꯃꯤꯈꯥꯏ ꯅꯥꯏꯔꯕꯁꯨ ꯑꯩꯒꯤꯗꯤ ꯏꯕꯣꯛꯊꯣꯛꯀꯤ ꯏꯆꯥ ꯉꯥꯛꯇꯅꯤ ꯃꯥꯡꯕ ꯑꯃꯠꯇ ꯌꯥꯔꯣꯏ ꯍꯥꯏꯁꯤꯅꯤ ꯀꯔꯤꯅꯣꯅꯤ ꯃꯁꯤ ꯅꯨꯄꯤꯁꯤꯕꯣ ꯑꯩꯅ ꯃꯥꯡꯍꯟꯕꯁꯤ ꯉꯥꯏꯈ꯭ꯔꯦꯅꯦ ꯃꯥꯅꯤ ꯃꯈꯣꯏ ꯕꯕꯥ ꯏꯆꯥ ꯅꯨꯄꯥ ꯑꯇꯣꯝꯕꯁꯦ ꯃꯥꯡꯍꯟꯕꯅꯤ ꯅꯪꯅ ꯃꯆꯤꯟ ꯃꯅꯥꯎ ꯅꯨꯡꯁꯤꯅꯕ ꯋꯥꯠꯍꯟꯕꯁꯨ ꯃꯈꯣꯏ ꯕꯕꯥꯅꯅꯤ ꯋꯥꯗꯣ ꯍꯥꯏꯔꯝꯂꯒ ꯇꯣꯝꯕꯤ ꯁꯥꯎꯅ ꯏꯃꯨꯡꯗ ꯆꯪꯈꯤ ꯊꯧꯕ ꯃꯊꯥ ꯁꯥꯅ ꯃꯥꯡꯒꯣꯜꯗꯨꯗ ꯐꯝꯍꯧꯏ ꯍꯥꯏꯒꯨꯝꯗꯅ ꯑꯩꯒꯤ ꯏꯆꯥꯅꯨꯄꯥ ꯑꯇꯣꯝꯕꯁꯤꯕꯨ ꯃꯥꯡꯕ ꯇꯥꯔꯤꯕ꯭ꯔꯅꯦ ꯇꯧꯔꯤꯁꯤꯕꯣ ꯑꯣꯟꯊꯣꯛꯄꯅꯤꯗ ꯑꯩꯒꯤ ꯏꯆꯥꯅꯨꯄꯥꯁꯦ ꯅꯣꯡꯃꯒꯤ ꯅꯨꯃꯤꯠ ꯑꯃꯅꯤ ꯈꯝꯕ ꯄꯥꯠꯇ ꯉꯥ ꯐꯥꯕ ꯆꯠꯂꯝꯃꯤ ꯅꯨꯡꯁꯥ ꯌꯥꯝꯅ ꯁꯥꯕ ꯃꯔꯝꯅ ꯃꯔꯨꯝ ꯑꯃꯗ ꯆꯪꯁꯤꯟꯗꯨꯅ ꯉꯥꯏꯍꯥꯛ ꯄꯣꯊꯥꯗꯨꯅ ꯂꯩꯔꯝꯃꯤ ꯇꯥꯟꯖꯥꯗꯨꯗ ꯃꯥꯒ ꯈꯪꯅꯖꯕꯤ ꯂꯥꯏꯖꯗꯨ ꯈꯝꯕꯒꯤ ꯅꯥꯛꯇ ꯂꯥꯛꯇꯨꯅ ꯅꯨꯡꯁꯥ ꯌꯥꯝ ꯁꯥꯕꯁꯤꯗ ꯄꯣꯊꯥꯔꯝꯂꯤꯔꯣ ꯅꯪꯗꯤ ꯀꯥꯏꯗ ꯆꯠꯂꯨꯔꯤꯕ ꯇꯨ ꯁꯤꯡꯖꯨ ꯄꯨꯔꯛꯏꯅꯦ ꯅꯪꯒ ꯆꯥꯒꯦꯅ ꯐꯔꯦꯗ ꯑꯩꯗꯤ ꯃꯣꯔꯣꯛ ꯑꯁꯥꯕ ꯆꯥꯅꯤꯡꯗꯨꯅ ꯂꯩꯔꯝꯂꯤꯕꯅꯤ ꯆꯥꯔꯤꯁꯤ ꯇꯣꯂꯛꯑꯒꯦ ꯑꯩ ꯂꯥꯏꯖ ꯃꯥꯅ ꯁꯤꯡꯖꯨꯗꯨ ꯐꯖꯅ ꯇꯣꯠꯇꯨꯅ ꯆꯥꯕ ꯍꯧꯏ ꯃꯈꯣꯏ ꯑꯅꯤ ꯅꯨꯡꯉꯥꯏꯕ ꯋꯥꯔꯤ ꯀꯌꯥ ꯑꯃꯁꯨ ꯁꯥꯟꯅꯔꯝꯃꯤ ꯇꯥꯟꯖꯥꯗꯨꯗ ꯊꯧꯕ ꯃꯆꯥꯅꯨꯄꯥꯒꯤ ꯅꯥꯛꯇ ꯆꯪꯂꯛꯇꯨꯅ ꯈꯝꯕ ꯅꯪꯗꯤ ꯁꯤꯗ ꯀꯩꯗꯧꯔꯤꯕ ꯈꯝꯕ ꯏꯈꯪ ꯈꯪꯅ ꯐꯨꯛ ꯍꯧꯒꯠꯇꯨꯅ ꯕꯥꯕꯥ ꯅꯨꯡꯁꯥ ꯁꯥꯏ ꯍꯥꯏꯅ ꯉꯥꯏꯍꯥꯛ ꯄꯣꯊꯥꯔꯝꯕꯅꯤ ꯍꯧꯖꯤꯛꯄꯨ ꯄꯣꯊꯥꯕꯒꯤ ꯃꯇꯝꯂꯣ ꯃꯤ ꯃꯌꯥꯝ ꯑꯃ ꯉꯥ ꯐꯥꯅꯔꯤꯕꯁꯤ ꯌꯦꯡꯉꯨ ꯃꯤꯅ ꯐꯥꯕ ꯍꯦꯟꯈꯤꯕ ꯇꯥꯔꯦ ꯅꯪꯅ ꯐꯝꯗꯅ ꯂꯩꯊꯣꯛꯂꯤꯉꯩ ꯈꯝꯕ ꯈꯨꯝꯗꯦ ꯇꯨꯃꯤꯟ ꯂꯩ ꯌꯥꯝ ꯊꯨꯅ ꯂꯥꯛꯑꯣ
ꯍꯧꯖꯤꯛ ꯄꯣꯊꯥꯗꯨꯅ ꯂꯩꯕꯒꯤ ꯃꯇꯝ ꯅꯠꯇꯦ ꯑꯍꯣꯏ ꯕꯥꯕ ꯈꯝꯕ ꯂꯥꯏꯖꯗ ꯍꯥꯏꯐꯦꯠ ꯌꯦꯡꯂꯝꯗꯨꯅ ꯆꯠꯈ꯭ꯔꯦ ꯊꯧꯕꯁꯨ ꯃꯆꯥꯅꯨꯄꯥꯒꯤ ꯃꯇꯨꯡ ꯏꯟꯅꯔꯛꯇꯨꯅ ꯃꯇꯣꯝꯇ ꯋꯥꯈꯜꯗ ꯈꯜꯂꯤ ꯃꯥꯒꯤꯁꯦ ꯅꯨꯄꯤ ꯃꯆꯥꯁꯤꯒ ꯅꯨꯡꯁꯤꯅꯔꯤꯕ ꯍꯥꯏꯗꯨ ꯑꯣꯏꯔ ꯃꯥꯜꯂꯤ ꯅꯨꯄꯤ ꯃꯆꯥꯁꯤꯗꯤ ꯈꯨꯜ ꯑꯁꯤꯗ ꯃꯁꯛ ꯈ꯭ꯋꯥꯏꯗꯒꯤ ꯐꯖꯕꯗꯨꯅꯤ ꯃꯁꯤꯕꯨ ꯃꯥꯒ ꯀꯝꯗꯧꯅ ꯈꯪꯅꯔꯝꯂꯤꯕꯖꯥꯠꯅꯣ ꯅꯣꯡꯃꯒꯤ ꯅꯨꯃꯤꯠ ꯑꯃꯗꯤ ꯊꯧꯕ ꯃꯥꯒꯤ ꯅꯨꯄꯤꯕꯨ ꯀꯧꯗꯨꯅ ꯋꯥꯐꯝ ꯑꯃ ꯍꯧꯗꯣꯛꯂꯝꯃꯤ ꯇꯣꯝꯕꯤꯅ ꯐꯤꯁꯦ ꯑꯃꯨꯛꯇ ꯁꯨꯕ ꯂꯣꯏꯁꯤꯟꯒꯦ ꯇꯧꯕꯅꯤ ꯍꯦꯛ ꯉꯝꯂꯣꯏꯗꯧꯔꯤ ꯃꯈꯣꯏ ꯕꯕꯥꯅ ꯄꯪꯀꯧꯗ ꯀꯧꯕꯗ ꯍꯩ ꯋꯥ ꯑꯔꯨꯕ ꯑꯃ ꯇꯥꯟꯅꯁꯦꯅ ꯇꯧꯕꯅꯤ ꯀꯔꯤ ꯋꯥꯅꯣ ꯁꯠ ꯁꯠ ꯍꯥꯏꯔꯛꯑꯣ ꯑꯩ ꯊꯕꯛ ꯌꯥꯝꯃꯤ ꯉꯥꯏꯍꯥꯛ ꯂꯩꯔꯗꯤ ꯅꯆꯥꯅꯨꯄꯥꯁꯤꯡꯁꯨ ꯍꯜꯂꯛꯂꯅꯤ ꯑꯩ ꯆꯥꯛꯁꯨ ꯊꯣꯡꯗ꯭ꯔꯤꯕꯅꯤ ꯏꯪꯅ ꯋꯥꯔꯤ ꯁꯥꯕ ꯌꯥꯔꯣꯏꯗꯕꯅꯤ ꯇꯣꯝꯕꯤ ꯅꯪꯁꯤ ꯍꯥꯏꯔꯛꯑꯣ ꯀꯔꯤ ꯋꯥꯅꯣ ꯑꯔꯨꯕ ꯍꯥꯏꯕꯣ ꯅꯆꯥꯅꯨꯄꯥ ꯑꯇꯣꯝꯕꯁꯤ ꯈꯨꯟ ꯂꯩꯀꯥꯏ ꯑꯁꯤꯗ ꯉꯥꯎꯁꯤꯟꯅꯕꯗ ꯃꯃꯤꯡ ꯐꯖꯅ ꯆꯠꯂꯤ ꯃꯈꯣꯏ ꯕꯕꯥꯕꯨ ꯃꯗꯨ ꯍꯧꯖꯤꯛꯇ ꯈꯪꯗ ꯉꯥꯏꯔꯤꯕ꯭ꯔꯣ ꯂꯩꯀꯥꯏꯁꯤꯒꯤ ꯁꯟ ꯉꯥꯅꯨ ꯌꯦꯟ ꯑꯃ ꯃꯥꯡꯕꯗ ꯅꯆꯥꯅꯨꯄꯥꯁꯤ ꯑꯗꯨꯝ ꯆꯦꯟꯅꯔꯝꯒꯅꯤ ꯑꯩꯈꯣꯏꯅ ꯌꯥꯝꯅ ꯄꯤꯖ ꯄꯤꯊꯛꯇꯕꯗꯧꯅ ꯌꯨꯝ ꯑꯁꯤꯗ ꯃꯥꯅ ꯆꯥꯅꯤꯡꯕꯇꯅꯤ ꯑꯩꯈꯣꯏꯅ ꯄꯤꯖꯔꯤꯕ ꯊꯕꯛꯅ ꯃꯔꯣꯜ ꯑꯃ ꯁꯨꯅꯤꯡꯗ꯭ꯔꯤꯕ ꯃꯇꯟ ꯇꯜꯂꯗꯅ ꯑꯍꯥꯎꯕꯅ ꯃꯔꯣꯜ ꯑꯃ ꯆꯥꯅꯤꯡꯂꯤꯕ ꯂꯩꯀꯥꯏꯁꯤꯗ ꯐꯠꯇꯕ ꯊꯕꯛ ꯃꯌꯥꯝ ꯑꯃ ꯇꯧꯔꯨꯔꯒ ꯌꯨꯝꯗ ꯍꯜꯂꯛꯂꯒ ꯇꯨꯝꯕ ꯃꯥꯒꯤ ꯊꯕꯛ ꯑꯕꯨ ꯍꯣꯏꯅꯦ ꯂꯣꯏꯅ ꯆꯨꯝꯃꯦꯕ ꯅꯪꯅ ꯍꯥꯏꯔꯤꯗꯨ ꯃꯁꯤꯗ ꯃꯈꯣꯏ ꯕꯕꯥꯅꯗꯤ ꯏꯆꯥꯗꯤ ꯇꯨꯝꯖꯁꯅꯨ ꯇꯨꯝꯃꯨ ꯇꯨꯝꯃꯣꯅ ꯊꯝꯂꯤꯕꯅꯤꯗꯣ ꯅꯆꯥꯅꯨꯄꯥ ꯑꯍꯟꯅ ꯈꯤꯇꯪ ꯇꯨꯝꯂꯒꯅ ꯍꯧꯒꯠꯂꯣ ꯍꯧꯒꯠꯂꯣꯅ ꯈꯥꯡꯕ ꯉꯝꯗꯦ ꯍꯩꯃꯥ ꯍꯧꯔꯛꯏꯗꯣ ꯃꯥꯒꯤꯁꯦ ꯑꯃꯨꯛ ꯏꯆꯤꯟꯁꯦ ꯍꯦꯛ ꯉꯥꯡꯅꯤꯜꯂꯛꯄ ꯍꯥꯏꯔꯣ ꯀꯩꯅꯣ ꯅꯆꯥꯅꯨꯄꯥ ꯑꯇꯣꯝꯕꯁꯦ ꯀꯩꯗꯧꯁꯦ ꯍꯥꯏꯕꯅꯣ ꯃꯥꯒꯤ ꯑꯁꯤꯒꯨꯝꯕ ꯃꯑꯣꯡ ꯑꯁꯦ ꯐꯅꯕ ꯑꯩꯅ ꯅꯨꯄꯤ ꯊꯤꯖꯤꯟꯕꯤꯔꯁꯤꯔꯅ ꯈꯜꯂꯤꯕ ꯅꯨꯄꯤ ꯊꯤꯔꯕꯗꯤ ꯐꯅꯤꯗ ꯅꯨꯄꯤꯗꯨꯅ ꯋꯥꯔꯛꯄꯗ ꯀꯗꯥꯏꯗꯒꯤ ꯋꯥꯈꯜꯅꯣ ꯑꯗꯨꯅ ꯈꯜꯂꯛꯂꯤꯕꯅꯤꯅꯦ ꯑꯩꯁꯨ ꯃꯤ ꯃꯁꯥꯁꯤꯅ ꯐꯔꯣꯏ ꯍꯥꯏꯅ ꯐꯠꯇ꯭ꯔꯕꯗꯤ ꯃꯈꯣꯏ ꯕꯕꯥ ꯅꯨꯄꯤꯅ ꯐꯅ ꯊꯤꯡꯂꯕꯁꯨ ꯌꯥꯕ ꯅꯠꯇꯦꯅꯦ ꯍꯥꯏꯔꯨꯔꯒ ꯅꯨꯄꯤꯗ ꯇꯥꯏꯅꯕꯁꯨ ꯇꯣꯛꯂꯁꯤ ꯈꯨꯗꯝ ꯑꯣꯏꯅ ꯃꯈꯣꯏ ꯕꯕꯥ ꯐꯠꯇꯕ ꯄꯨꯛꯆꯦꯜ ꯄꯤꯛꯄꯁꯦ ꯅꯨꯄꯤ ꯑꯩꯅ ꯁꯦꯝꯗꯣꯛꯄ ꯉꯝꯕ꯭ꯔꯣ ꯃꯁꯤ ꯀꯌꯥꯗꯨꯅ ꯌꯦꯡꯉꯨꯅꯤ ꯑꯩꯉꯣꯟꯗ ꯑꯣꯏꯅ ꯑꯣꯟꯁꯤꯜꯂꯛꯇꯅꯒ ꯇꯧꯔꯗꯅ ꯅꯨꯄꯤꯗꯤ ꯍꯦꯛ ꯇꯥꯏꯅꯕꯗꯣ ꯇꯣꯛꯂꯁꯤ ꯍꯥꯏꯕ ꯑꯗꯣ ꯂꯨꯍꯣꯡꯊꯣꯛꯂꯕꯗꯤ ꯈꯔ ꯐꯔꯛꯄ ꯌꯥꯏꯗꯅ ꯅꯆꯥꯅꯨꯄꯥꯁꯤꯗꯕꯨ ꯀꯔꯝꯕ ꯅꯨꯄꯤꯅ ꯌꯥꯕꯤꯔꯛꯇꯣꯏꯅꯣ ꯍꯦꯔꯥ ꯑꯩꯒꯤ ꯏꯆꯥꯗꯕꯨ ꯌꯥꯗꯕ ꯌꯥꯕ꯭ꯔꯅꯤ ꯃꯔꯜ ꯃꯊꯨꯝ ꯍꯥꯏꯔ ꯄꯩꯗꯅ ꯂꯩꯔꯦ ꯃꯁꯥꯅ ꯇꯥꯟꯕꯗꯤ ꯑꯃꯠꯇ ꯑꯣꯏꯔꯝꯃꯣꯏ ꯃꯄꯥ ꯑꯩꯅ ꯇꯥꯜꯂꯤꯁꯤ ꯃꯥꯒꯤꯗꯃꯛꯇꯅꯤꯅꯦ ꯍꯟꯅꯨꯔ ꯐꯥꯎ ꯑꯗꯨꯝ ꯇꯥꯟꯕ ꯉꯝꯗꯧꯔꯤꯕ꯭ꯔꯣ ꯇꯣꯝꯕꯤ ꯅꯪꯁꯦ ꯃꯔꯩ ꯌꯦꯠꯇꯣꯏꯗ ꯇꯧꯔꯒ ꯂꯩꯗ ꯌꯦꯠꯅꯤꯡꯂꯛꯄ ꯑꯗꯨꯒꯤꯅꯤ ꯏꯆꯥ ꯑꯇꯣꯝꯕꯅꯁꯨ ꯃꯍꯥꯛꯅ ꯄꯥꯝꯖꯕ ꯅꯨꯄꯤꯗꯣ ꯑꯩꯉꯣꯟꯗ ꯍꯥꯏꯔꯛꯏ ꯂꯨꯍꯣꯡꯕꯁꯤꯗꯁꯨ ꯃꯥꯅ ꯌꯥꯔꯦ ꯅꯨꯄꯤꯗꯣ ꯑꯩꯅ ꯄꯥꯝꯕꯁꯨ ꯑꯣꯏꯔꯦ ꯃꯥꯅ ꯄꯥꯝꯖꯔꯤꯗꯨꯕꯨ ꯀꯅꯥꯅꯣꯅꯦ ꯃꯥꯅꯕꯨ ꯄꯥꯝꯖꯔꯗꯤ ꯍꯣꯡꯕꯤꯕ ꯇꯥꯔꯦꯗꯅ ꯑꯗꯣ ꯃꯌꯥꯝꯕꯁꯨ ꯍꯣꯡꯗ꯭ꯔꯤ ꯀꯔꯤꯁꯨ ꯀꯥꯏꯗꯦ ꯃꯅꯥꯎꯅꯨꯄꯥ ꯍꯥꯟꯅ ꯍꯣꯡꯂꯁꯤ ꯀꯥꯏꯔꯣꯏ ꯃꯈꯣꯏ ꯕꯕꯥꯗꯗꯤ ꯀꯥꯏꯗꯦ ꯃꯥꯗꯤ ꯂꯨꯍꯣꯡꯒꯦ ꯍꯥꯏꯗ꯭ꯔꯤ ꯑꯗꯨꯅꯅꯤ ꯏꯆꯥꯅꯨꯄꯥ ꯑꯇꯣꯝꯕꯗꯤ ꯍꯥꯏꯔꯤ ꯍꯣꯏꯅꯦ ꯑꯗꯣ ꯏꯆꯥꯅꯨꯄꯥ ꯑꯇꯣꯝꯕꯅ ꯄꯥꯝꯖꯔꯤꯕ ꯅꯨꯄꯤꯗꯨꯕꯨ ꯀꯅꯥꯅꯣꯕ ꯑꯋꯥꯡꯒꯤ ꯇꯣꯃꯥꯜꯒꯤ ꯃꯆꯥꯅꯨꯄꯤ ꯃꯁꯛ ꯃꯇꯧ ꯌꯥꯝꯅ ꯐꯖꯕꯤ ꯂꯥꯏꯖꯗꯨ ꯈꯪꯉꯤꯗꯅ ꯇꯣꯝꯕꯤ ꯃꯥꯏꯊꯣꯡ ꯁꯨꯞꯅ ꯀꯔꯤꯅꯣ ꯃꯈꯣꯏ ꯕꯕꯥ ꯅꯨꯄꯤ ꯃꯆꯥꯗꯨꯗꯤ ꯅꯆꯥꯅꯨꯄꯥ ꯑꯍꯜꯒ ꯅꯨꯡꯁꯤꯅꯖꯕꯅꯦ ꯑꯗꯨ ꯀꯩꯗꯧꯔꯒꯦ ꯅꯨꯄꯤ ꯃꯆꯥꯗꯣ ꯅꯆꯥꯅꯨꯄꯥ ꯑꯇꯣꯝꯕꯅ ꯃꯥꯒꯤꯗꯃꯛ ꯍꯥꯏꯅꯕꯤꯔꯅꯤ ꯃꯁꯤꯗ ꯃꯥꯅ ꯌꯦꯜꯂꯛꯄ ꯌꯥꯔꯣꯏ ꯇꯣꯝꯕꯤ ꯐꯨꯛ ꯍꯧꯒꯠꯇꯨꯅ ꯃꯤ ꯁꯤꯕ ꯌꯥꯕ ꯊꯕꯛꯇꯣ ꯇꯧꯕꯤꯔꯛꯀꯅꯨ ꯅꯆꯥꯅꯨꯄꯥ ꯑꯍꯜꯒ ꯅꯨꯄꯤ ꯃꯆꯥꯗꯨꯒ ꯃꯁꯥ ꯃꯁꯥ ꯌꯥꯅꯖꯗꯨꯅ ꯅꯨꯡꯁꯤꯅꯕ ꯀꯨꯏꯔꯕꯅꯤ ꯃꯁꯤꯗ ꯃꯈꯣꯏ ꯕꯕꯥꯅ ꯍꯧꯗꯣꯔꯛꯂꯤꯕ ꯋꯥꯁꯤꯗꯤ ꯌꯥꯝꯅ ꯍꯪꯒꯣꯏ ꯑꯩꯗꯤ ꯈꯪꯗꯦ ꯏꯆꯥꯒꯤꯗꯃꯛ ꯅꯨꯄꯤ ꯃꯆꯥꯗꯣ ꯍꯥꯏꯅꯔꯨꯔꯅꯤ ꯃꯁꯤꯗ ꯀꯅꯥꯝꯇꯅ ꯌꯦꯜꯂꯛꯄ ꯌꯥꯔꯣꯏ ꯇꯣꯝꯕꯤꯗꯨ ꯌꯥꯝ ꯁꯥꯎꯅ ꯉꯁꯤ ꯐꯥꯎꯕ ꯏꯆꯥꯁꯤꯒꯤ ꯃꯅꯤꯡ ꯊꯨꯡꯍꯟꯕ ꯉꯝꯗꯦ ꯏꯆꯥꯒꯤ ꯑꯄꯥꯝꯕꯗ ꯌꯦꯠꯀꯗꯕ ꯃꯃꯥ ꯑꯩ ꯅꯠꯇꯦ ꯉꯁꯤ ꯐꯥꯎꯕ ꯏꯆꯥꯒꯤ ꯃꯐꯝꯗꯒꯤ ꯃꯈꯣꯏ ꯕꯕꯥꯅ ꯈꯨꯗꯤꯡꯃꯛ ꯃꯨꯟꯗꯨꯅ ꯂꯥꯛꯄꯅꯤ ꯏꯆꯥꯒꯤ ꯊꯃꯣꯏ ꯃꯈꯣꯏ ꯕꯕꯥꯅ ꯊꯨꯒꯥꯏꯔꯒꯗ ꯂꯥꯛꯄꯅꯤ ꯉꯁꯤ ꯐꯥꯎꯕ ꯏꯆꯥꯁꯤꯅ ꯃꯈꯣꯏ ꯕꯕꯥꯗ ꯀꯔꯝꯕ ꯐꯠꯇꯕ ꯊꯕꯛ ꯇꯧꯈ꯭ꯔꯦ ꯃꯈꯣꯏ ꯕꯕꯥꯒꯤ ꯊꯃꯣꯏ ꯅꯥꯒꯗꯕ ꯂꯩꯀꯥꯏ ꯑꯁꯤꯕꯨ ꯃꯤꯡꯆꯠ ꯊꯤꯅꯕ ꯊꯕꯛ ꯑꯃꯠꯇ ꯑꯩꯒꯤ ꯏꯆꯥꯅ ꯇꯧꯗꯦ ꯇꯣꯝꯕꯤ ꯅꯪ ꯑꯩꯒꯤ ꯃꯥꯌꯣꯛꯇ ꯂꯦꯞꯀꯦ ꯍꯥꯏꯔꯤꯕ꯭ꯔꯥ ꯃꯈꯣꯏ ꯕꯕꯥꯅ ꯁꯤꯟꯕ ꯊꯕꯛꯇ ꯑꯩꯅ ꯌꯦꯠꯀꯗꯕ ꯅꯠꯇꯦ ꯌꯦꯠꯄꯒꯤ ꯏꯇꯤꯛꯁꯨ ꯂꯩꯖꯗꯦ ꯑꯗꯨꯕꯨ ꯀꯩꯗꯧꯅꯨꯡꯗ ꯅꯨꯄꯤ ꯃꯆꯥꯗꯨꯅ ꯂꯨꯍꯣꯡꯕ ꯌꯥꯔꯛꯂꯣꯏ ꯃꯗꯨ ꯑꯩꯅ ꯌꯥꯅꯕ ꯍꯥꯏꯅꯒꯅꯤ ꯀꯔꯤꯒꯨꯝꯕ ꯌꯥꯔꯛꯂꯕ ꯄꯨꯟꯁꯤ ꯆꯨꯞꯄ ꯅꯆꯥꯅꯨꯄꯥꯒ ꯑꯩꯒ ꯌꯨꯝ ꯑꯁꯤ ꯊꯥꯗꯣꯛꯇꯨꯅ ꯆꯠꯈꯤꯅꯤ ꯃꯁꯤ ꯈꯪꯉꯨ ꯇꯣꯝꯕꯤ ꯅꯪꯒꯤꯗꯨꯗꯤ ꯅꯆꯥꯅꯨꯄꯥ ꯑꯇꯣꯝꯕ ꯑꯁꯤꯒꯤ ꯀꯔꯤꯁꯨ ꯈꯟꯗꯦ ꯇꯥꯛꯄꯅꯤ
Nachanupa ahal, aina popasu nattaba asina, hena loi, natra. Pisak piklingaidagi, icha atombadi mama mapa oiba ekhoi animaki minungsi phangduna lakli. Aduga ichanupa ahaldi ngasi phawba. Mama aigi minungsi nattana, kadagi su minungsi phangdri. Aina yumsit hadoktuna chakkrabasu, icha atombagidi awatpa leiroi, mapa nang leibana. Wado hairamlaga tombi sauna imungda changki. Thaubasu karisu khumba ngamhauda tumin mangol aduda leptuna lehawi. Numit asidagi tombi mapuroibada saukhibana thaubada inthi nungaina kauramdi. Thaubasu magi nupigi mawong asida nungaitaba amadi phawi. Thauba amadi khamba pata nga phaba chatnabagidamak loisilami. Thauba machanupa atomba parido onchenduna. Pagi pari, ngasidi nangsu nga phaba yaurusi. Parina, tallida baba. Hey, tanba yaroi, loisilu. Nahan kaidi tachongna khwene dum chatpadudi. Ipaki bungo tomba. Thabak tawmandadan nang amatta hairaroine hey. Adun nangsu khara tamjil haushi. Tallida baba ay. Hey, tanbaga yaroi loisilu. Khambana, pari, chocho, loisilu. Yamna wagadaba natida. Pari sukari suhaida tanna loisinkri. Tombi machanupagi manakta changshinduna. Shebungo, isingsi maga hapjinko. Hoima, hanagi amabudi aina hapabani. Sina haini. Horen chaningla suhaidana imana hapani. Hoima, thumoroksu loina yomlabani ko. Hoi, nungsani yakna sajarabasu. Nungsitche yamna kalli ko ibungo. Nungsitche ngasidi khara kalli. Nga phababu yadawribra khangdeda. Imagi ibungo, imawa haigi. Kaidawrage ima. Tombi maithong sukthana. Handak marakse, imagi mangha yam nungaiti. Sekshina chatluko. Kaishu dawroida ima. Kaishu dawroi nati. Imagi isase, inung nungai pham khangde. Nga phabadu sekshina phawko. Hoima, nacha sekshina tawjage. Phari. Asumna. Mapa macha ahumdo nga phaba chatkri. Tombi chatkriba macha singbu yengduna. Karino. Aigi isasida. Nungai pham ikhang khangdriba sibo. Somdana mapa macha ahumdo nga phaba hauri. Mi mayam amasu leirami. Asumna ngaihak nga pharaba matung. Nonglei nungsit kalakpana maram oiraga mi ayamba hanakri. Somda tombisu matha sana. Karino tawriba sidi. Nong churakadaroba mali. Nonglei nuksitche onthokna kalida. Yomgasi loina paithokpadan. Nga phaba chatkriba makhoisu halakti. Phibam masida halakpadi yarabani. Satkriba makhoi singdugi khallaga tombi matha yamna sajarami. Asumna sum nonglei nungsit kanjilakpana. Patuda mi amata leitri. Mahay loina mayumda chenkhatnakri. Parisu mapa amadi mayambana nga phabagi mawong takpirami. Parisu phainamdi haire. Khamba mapado onchinduna. Baba, mi pumnamakti loina mayumda chenkhatnakri. Adu kaidawrage? Ekhoi suhanbana pharoidra. Hai apangba, mi amata leitringai shida. Nga mafam ama phahaugadabani. Khamba mapana adumna hairakpadagi makha taraktri tumin laikri. Khamba mapabu kina amadi nungshina satjabani. Thaubana makha tari. Yengoi, hi se thauna bataw. Pat ki mayai da lang thaklamba singdu kairusi. Khambana, baba, nonglei nungshit khara pharaga kaibana pharoidra. Nang yamna kirabra. Baba, nonglei nungshit cha mawong amataw. Isingi iraisisu yamna kal. Khudong thiba thoklabadi. Hai taningde. Akiba nang adwaida lehoro. Hai, ipagi pari, lao, ipai cha kairusi. Hoi baba. Mapa machado hida kakhatkri. Miki thiya siri, nupa mo oiraga asuk pangdaba. Khambadi kari sukhumda, lairaya duda leptuna lehawi. Mapagi mawong sida, mabukning nungsige tawi. Adubu, mapagi hainabini khanduna, kaisu henadi khanjilamde. Patki mayaya duda, thauba, makhoina thaklamba langsing adu kairi. Nungsit chukanna kanna sitli, parini hi adu holi. Thauba, nga adu kaina. Icha khaktani nupa thokpa, thauna leiba. Mapagi waduda pari momon tawjai. Tanja sidadi, icha nattana kanamta leib. Tawrisi yengodana amashide. Mashidani, apokpa ichadagi henba leite haibasi. Mashidabu aigi icha nungshidana, migi macha nungshiba hongnabro.
ꯑꯗꯨꯝꯅ ꯉꯥ ꯀꯟꯅ ꯀꯥꯏꯔꯤꯉꯩ ꯏꯁꯤꯡꯒ ꯏꯔꯩꯗꯨ ꯀꯟꯃꯟꯕꯅ ꯍꯤ ꯑꯗꯨ ꯍꯣꯟꯕꯗ ꯋꯥꯔꯛꯂꯝꯃꯤ꯫ ꯏꯁꯤꯡ ꯏꯔꯩ ꯑꯃꯗꯤ ꯅꯣꯡꯂꯩ ꯅꯨꯡꯁꯤꯠ ꯑꯗꯨꯛꯀꯤ ꯃꯇꯤꯛ ꯀꯟꯈꯤꯕꯅ ꯄꯥꯠ ꯃꯌꯥꯏ ꯑꯗꯨꯗ ꯌꯥꯝꯅ ꯋꯥꯔꯝꯃꯤ꯫ ꯊꯧꯕꯅ "ꯑꯇꯣꯝꯕ, ꯍꯤꯁꯤ ꯍꯣꯟꯀꯠ, ꯀꯥꯅꯕ ꯇꯧꯔꯁꯤ, ꯃꯑꯣꯡꯁꯤ ꯀꯩꯅꯣꯝꯅꯤ, ꯉꯥꯒ ꯀꯣꯟꯅ ꯀꯥꯏꯔꯁꯤ"꯫ "ꯍꯣꯏ ꯕꯕꯥ"꯫ ꯍꯤꯗꯨ ꯃꯌꯥꯏꯗꯒꯤꯗꯤ ꯍꯣꯟꯗꯔꯛꯂꯤ, ꯑꯗꯨꯕꯨ ꯐꯤꯚꯝꯗꯨ ꯑꯗꯨꯛꯀꯤ ꯃꯇꯤꯛ ꯀꯟꯕꯅ ꯊꯧꯕꯗꯨ ꯏꯁꯤꯡꯗ ꯇꯥꯁꯤꯟꯈ꯭ꯔꯤ꯫ ꯏꯁꯤꯡꯒꯤ ꯏꯔꯩꯗꯨ ꯑꯗꯨꯛꯀꯤ ꯃꯇꯤꯛ ꯀꯜꯂꯤ꯫ ꯄꯥꯔꯤ ꯃꯄꯥꯗꯨ ꯏꯁꯤꯡꯗ ꯇꯥꯁꯤꯟꯈꯤꯕꯗꯨ ꯄꯥꯈꯠꯅ "ꯕꯥꯕꯥ, ꯕꯥꯕꯥ"꯫ ꯊꯧꯕ ꯀꯤꯅ "ꯑꯇꯣꯝꯕ, ꯏꯄꯥꯕꯨ ꯑꯃꯨꯛꯇ ꯆꯤꯡꯈꯠꯂꯣ, ꯏꯔꯩꯁꯤ ꯌꯥꯝꯅ ꯀꯜꯂꯤ, ꯏꯄꯥ ꯁꯤꯕ ꯇꯥꯔꯦꯅꯦꯍꯦ"꯫ ꯄꯥꯔꯤ ꯃꯄꯥꯕꯨ ꯆꯤꯡꯈꯠꯄ ꯉꯝꯂꯝꯗꯦ꯫ ꯍꯤꯗꯨꯕꯨ ꯁꯦꯟꯅꯒꯗ꯭ꯔꯥ, ꯑꯗꯨꯒ ꯃꯍꯥꯛ ꯏꯁꯤꯡ ꯏꯔꯩꯗꯨ ꯑꯀꯤꯕꯁꯨ ꯐꯥꯎꯔꯝꯃꯤ꯫ "ꯑꯇꯣꯝꯕ, ꯏꯄꯥꯕꯨ ꯑꯃꯨꯛꯇ ꯀꯜꯂꯨꯅꯦꯍꯦ"꯫ ꯇꯧꯅꯔꯤꯕ ꯃꯑꯣꯡ ꯑꯗꯨꯗ ꯈꯝꯕꯁꯨ ꯂꯣꯏꯅ ꯎꯔꯝꯃꯤ꯫ ꯃꯄꯥꯕꯨ ꯀꯟꯅꯕꯒꯤꯗꯃꯛ ꯃꯍꯥꯛ ꯑꯀꯤꯕ ꯑꯃꯠꯇ ꯌꯥꯎꯗ ꯏꯁꯤꯡ ꯑꯗꯨꯗ ꯆꯣꯡꯊꯈ꯭ꯔꯤ꯫ ꯄꯥꯔꯤꯗꯤ ꯏꯁꯤꯡꯗ ꯆꯣꯡꯊꯕ ꯑꯗꯨ ꯑꯀꯤꯕ ꯐꯥꯎꯔꯝꯃꯤ꯫ ꯁꯣꯝꯗ ꯊꯧꯕꯗꯤ ꯏꯁꯤꯡ ꯑꯗꯨꯅ ꯏꯔꯥꯛꯅꯔꯤ꯫ ꯈꯝꯕ ꯈꯣꯡꯂꯩ ꯊꯨꯅ ꯃꯄꯥꯕꯨ ꯀꯟꯕꯤꯔꯝꯃꯤ꯫ ꯑꯗꯨꯕꯨ ꯊꯧꯕꯗꯤ ꯑꯗꯨꯃꯛ ꯋꯥꯈꯜ ꯇꯥꯈꯤꯗ꯭ꯔꯦ꯫ ꯄꯥꯔꯤꯁꯨ ꯀꯪꯐꯥꯜꯗ ꯀꯥꯔꯛꯂꯝꯃꯤ꯫ ꯃꯆꯤꯜ ꯃꯅꯥꯎ ꯑꯅꯤ ꯆꯪꯗꯨꯅ ꯃꯄꯥꯗꯨ ꯂꯩꯀꯠꯂꯝꯃꯤ꯫ ꯑꯁꯨꯝꯅ ꯉꯥꯏꯍꯥꯛꯀꯤ ꯃꯇꯨꯡꯗꯗꯤ ꯊꯧꯕꯁꯨ ꯋꯥꯈꯜ ꯇꯥꯔꯛꯂꯝꯃꯤ꯫ ꯃꯁꯥꯗꯨꯗꯤ ꯏꯁꯣꯟ ꯁꯣꯟꯅ ꯈꯝꯕꯅ "ꯕꯕꯥ, ꯌꯨꯝꯗ ꯍꯟꯅꯕ ꯇꯧꯔꯁꯤ. ꯅꯣꯡꯂꯩ ꯅꯨꯡꯁꯤꯠꯁꯦ ꯃꯑꯣꯡ ꯑꯃ ꯇꯧꯏ. ꯃꯐꯝ ꯑꯁꯤꯗ ꯁꯨꯝ ꯂꯩꯔꯕꯗꯤ ꯈꯨꯗꯣꯡꯊꯤꯕ ꯌꯥꯏ"꯫ ꯈꯝꯕ ꯃꯅꯥꯎꯅꯨꯄꯥꯗ ꯑꯣꯟꯁꯤꯟꯗꯨꯅ "ꯄꯥꯔꯤ, ꯕꯕꯥꯁꯦ ꯑꯃꯨꯛꯇ ꯁꯧꯔꯛꯑꯣ". ꯑꯁꯨꯝꯅ ꯄꯥꯔꯤꯅ ꯁꯧꯗꯨꯅ ꯈꯝꯕꯅ ꯃꯄꯥꯕꯨ ꯄꯣꯈꯠꯈ꯭ꯔꯤ, ꯑꯗꯨꯒ ꯌꯨꯝ ꯇꯝꯅ ꯄꯨꯔꯛꯂꯝꯃꯤ꯫ ꯃꯆꯥꯁꯤꯡ ꯑꯃꯗꯤ ꯃꯄꯨꯔꯣꯏꯕꯅ ꯍꯜꯂꯛꯂꯤꯕ ꯃꯑꯣꯡꯗꯨ ꯎꯕꯗ ꯇꯣꯝꯕꯤ ꯄꯥꯈꯠꯅ "ꯏꯕꯨꯡꯉꯣ, ꯀꯩꯗꯧꯔꯦ? ꯅꯄꯥꯁꯤ ꯀꯩꯗꯧꯔꯒꯦ"꯫ ꯈꯝꯕ ꯃꯄꯥꯕꯨ ꯐꯖꯅ ꯃꯥꯡꯒꯣꯜ ꯑꯗꯨꯗ ꯄꯣꯊꯥꯍꯜꯂꯤ, ꯑꯗꯨꯒ "ꯏꯃꯥ, ꯄꯥꯈꯠꯀꯅꯨ, ꯕꯕꯥꯁꯤ ꯀꯩꯁꯨ ꯇꯧꯔꯣꯏ". "ꯑꯗꯨꯕꯨ ꯀꯔꯤ ꯇꯧꯔꯤꯅꯣ ꯍꯥꯏꯕ"꯫ "ꯄꯥꯠꯇ ꯇꯥꯁꯤꯟꯕꯅꯤ ꯏꯃꯥ". "ꯏꯁ, ꯑꯣꯟꯊꯣꯛꯄꯅꯤꯗ". "ꯃꯥ, ꯑꯩ ꯑꯆꯣꯠꯄ ꯐꯤꯁꯤꯡꯁꯦ ꯑꯃꯨꯛꯇ ꯍꯣꯡꯗꯣꯛꯂꯨꯒꯦ, ꯕꯕꯥꯁꯤ ꯐꯖꯅ ꯌꯦꯡꯂꯝꯃꯨ". "ꯍꯣꯏ ꯍꯣꯏ". ꯈꯝꯕꯒ ꯄꯥꯔꯤꯒꯗꯨ ꯏꯃꯨꯡꯗ ꯆꯪꯈꯤ꯫ ꯊꯧꯕꯅ "ꯇꯣꯝꯕꯤ, ꯉꯁꯤ ꯏꯆꯥ ꯈꯝꯕ ꯂꯩꯔꯝꯗ꯭ꯔꯕꯗꯤ ꯑꯩ ꯁꯤꯔꯝꯒꯗꯕꯅꯤ". "ꯃꯈꯣꯏ ꯕꯕꯥ, ꯍꯥꯏꯍꯩꯗꯦꯁꯦ". "ꯏꯆꯥꯅ ꯑꯀꯤꯕ ꯂꯩꯇ ꯏꯁꯤꯡꯗ ꯆꯣꯡꯊꯗꯨꯅ ꯃꯄꯥ ꯑꯩꯒꯤ ꯊꯋꯥꯏ ꯀꯟꯈꯤꯕꯅꯤ". "ꯃꯈꯣꯏ ꯕꯕꯥ"꯫ "ꯉꯁꯤꯗꯤ ꯃꯥꯅ ꯃꯄꯥ ꯑꯩꯕꯨ ꯀꯌꯥꯝ ꯅꯤꯡꯏ, ꯀꯌꯥꯝ ꯅꯨꯡꯁꯤꯒꯦ ꯍꯥꯏꯕ ꯈꯪꯂꯤ꯫ ꯑꯁꯨꯛ ꯀꯨꯏꯕꯁꯦ ꯑꯩꯅ ꯈꯪꯖꯤꯟꯅꯗꯅ ꯂꯥꯛꯄꯅꯤ꯫ ꯍꯧꯖꯤꯛꯇꯤ ꯑꯩ ꯏꯆꯥꯒꯤ ꯃꯃꯥꯡꯗ ꯏꯀꯥꯏꯕꯅ ꯂꯣꯏꯔꯦ". "ꯌꯥꯔꯤꯁꯦ ꯃꯈꯣꯏ ꯕꯕꯥ, ꯄꯣꯊꯥꯕꯤꯔꯣ. ꯅꯁꯥꯁꯤꯁꯨ ꯏꯪꯕꯅ ꯂꯣꯏꯔꯦ". "ꯀꯌꯥꯗ ꯄꯪꯈ꯭ꯔꯕ ꯃꯄꯥ ꯑꯩ. ꯏꯆꯥ ꯃꯤꯆꯥ ꯅꯥꯏꯔꯨꯕ ꯑꯩꯅ ꯁꯣꯏꯕꯅꯤ". "ꯃꯈꯣꯏ ꯕꯕꯥ, ꯈꯪꯕꯤꯗꯕꯒꯤ ꯋꯥꯅꯤ. ꯅꯆꯥꯅꯨꯄꯥ ꯑꯍꯜꯅ ꯃꯄꯥ ꯅꯪꯕꯨ ꯌꯥꯝꯅ ꯅꯤꯡꯖꯕꯅꯤ". "ꯇꯣꯝꯕꯤ, ꯃꯈꯣꯏ ꯕꯕꯥꯅꯗꯤ ꯃꯥꯕꯨ ꯃꯇꯝ ꯆꯨꯞꯄꯗ ꯃꯤꯔꯥꯏꯇꯨꯅꯗ ꯊꯝꯕꯤꯈꯤꯕꯅꯤ". "ꯇꯣꯝꯕꯤ, ꯉꯁꯤ ꯑꯩꯅ ꯅꯪꯒꯤ ꯅꯀꯣꯛ ꯄꯥꯏꯗꯨꯅ ꯋꯥꯁꯛꯂꯤꯕꯁꯤꯅꯤ. ꯉꯁꯤ ꯍꯥꯏꯕ ꯅꯨꯃꯤꯠꯁꯤꯗꯒꯤ ꯑꯩꯒꯤ ꯏꯆꯤꯜꯁꯤꯗꯒꯤ ꯏꯆꯥ ꯈꯝꯕꯕꯨ ꯑꯄꯣꯛꯄ ꯏꯆꯥ ꯅꯠꯇꯦ ꯍꯥꯏꯅ ꯑꯃꯨꯛ ꯍꯟꯅ ꯄꯟꯈ꯭ꯔꯔꯣꯏ. ꯃꯄꯥ ꯑꯩꯒꯤ ꯃꯤꯅꯨꯡꯁꯤ ꯑꯃꯠꯇ ꯇꯥꯗꯅ ꯏꯆꯥ ꯑꯍꯜꯒꯤ ꯃꯐꯝꯗ ꯎꯠꯀꯅꯤ. ꯃꯍꯥꯛ ꯑꯩꯅ ꯍꯦꯛ ꯄꯣꯛꯆꯕ ꯏꯆꯥꯅꯤ ꯇꯣꯝꯕꯤ". ꯃꯄꯨꯔꯣꯏꯕꯒꯤ ꯋꯥꯗꯨꯗ ꯇꯣꯝꯕꯤ ꯃꯃꯣꯟ ꯅꯣꯛꯇꯨꯅ "ꯃꯈꯣꯏ ꯕꯕꯥ". ꯁꯥꯟꯅꯔꯤꯕ ꯋꯥꯔꯤ ꯄꯨꯝꯕ ꯈꯝꯕꯁꯨ ꯊꯣꯡꯖꯤꯜ ꯃꯔꯨꯝꯗꯒꯤ ꯇꯥꯔꯝꯃꯤ꯫ ꯃꯗꯨ ꯇꯥꯕꯗ ꯈꯝꯕ ꯍꯔꯥꯎꯅ ꯃꯃꯣꯟ ꯅꯣꯛꯆꯩ꯫ ꯇꯣꯝꯕꯤꯅ "ꯉꯁꯤ ꯈꯛꯇ ꯃꯈꯣꯏ ꯕꯕꯥꯁꯤ ꯋꯥꯈꯜ ꯇꯥꯔꯛꯂꯤ. ꯉꯁꯤꯗꯤ ꯏꯆꯥꯒꯤ ꯊꯃꯣꯏ ꯑꯩꯅ ꯃꯁꯛ ꯃꯨꯟꯅ ꯈꯪꯂꯦ. ꯃꯁꯤꯅꯤ ꯑꯩꯅ ꯄꯥꯝꯕꯁꯨ. ꯏꯁꯥꯗ ꯊꯣꯛꯂꯒ ꯋꯥꯈꯜ ꯇꯥꯏ ꯍꯥꯏꯕꯗꯨꯅꯤ. ꯃꯇꯝꯗꯨꯗ ꯑꯩꯅ ꯈꯟꯈꯤ, ꯑꯩꯅ ꯏꯆꯥ ꯈꯝꯕꯗ ꯊꯥꯖꯕ ꯉꯝꯈꯤꯗꯦ. ꯃꯄꯥ ꯑꯩꯕꯨ ꯅꯨꯡꯁꯤꯔꯝꯂꯣꯏ, ꯃꯤꯅꯨꯡꯁꯤ ꯋꯥꯠꯂꯝꯒꯅꯤ, ꯑꯩꯒꯤꯗꯃꯛ ꯑꯐꯕ ꯊꯕꯛ ꯑꯃꯠꯇ ꯇꯧꯔꯛꯂꯣꯏ. ꯅꯨꯄꯤ ꯊꯤꯔꯛꯂꯕꯁꯨ ꯑꯩꯕꯨ ꯏꯟꯊꯣꯛꯂꯒ ꯊꯝꯒꯅꯤ ꯈꯟꯈꯤ. ꯃꯗꯨ ꯄꯨꯝꯕ ꯑꯔꯥꯟꯕ ꯉꯥꯛꯇ ꯑꯣꯏꯔꯕ ꯅꯠꯇ꯭ꯔꯣ? ꯇꯣꯝꯕꯤ, ꯏꯆꯥ ꯈꯝꯕꯗꯤ ꯑꯗꯨꯝꯅ ꯇꯧꯔꯣꯏ ꯍꯥꯏꯕ ꯉꯁꯤꯗꯤ ꯑꯩ ꯈꯪꯂꯤ". ꯇꯣꯝꯕꯤ ꯃꯃꯣꯟ ꯅꯣꯛꯆꯩ꯫ ꯊꯧꯕ ꯃꯈꯥ ꯇꯥꯔꯛꯏ꯫ "ꯑꯩꯅ ꯑꯊꯨꯕꯗ ꯃꯥꯕꯨ ꯃꯥꯒ ꯅꯨꯡꯁꯤꯅꯖꯕꯤ ꯏꯕꯦꯝꯃ ꯂꯥꯏꯖꯒ ꯂꯨꯍꯣꯡꯕꯤꯔꯅꯤ". "ꯑꯁꯦꯡꯕꯒꯤꯔ ꯃꯈꯣꯏ ꯄꯥꯕꯨꯡ"? "ꯑꯁꯦꯡꯕꯅꯤ ꯑꯩꯅ ꯍꯥꯏꯔꯤꯁꯦ". ꯇꯣꯝꯕꯤꯗꯤ ꯍꯔꯥꯎꯕꯅ ꯂꯣꯏꯈ꯭ꯔꯦ꯫ ꯅꯨꯃꯤꯠ ꯑꯁꯤꯗꯒꯤ ꯌꯨꯝ ꯑꯁꯤ ꯍꯥꯟꯅꯒ ꯃꯥꯟꯅꯈꯤꯗ꯭ꯔꯦ꯫ ꯊꯧꯕꯅ ꯃꯆꯥꯅꯨꯄꯥ ꯑꯍꯜ ꯈꯝꯕꯕꯨ ꯑꯗꯨꯛꯀꯤ ꯃꯇꯤꯛ ꯅꯨꯡꯁꯤꯅ ꯇꯧꯈ꯭ꯔꯦ, ꯍꯥꯟꯅꯒ ꯃꯥꯟꯅꯈꯤꯗ꯭ꯔꯦ꯫ ꯃꯈꯣꯏ ꯑꯅꯤ ꯆꯪꯗꯨꯅ ꯄꯥꯔꯤꯒꯤ ꯂꯝꯆꯠꯄꯨꯁꯨ ꯐꯖꯅ ꯁꯦꯝꯗꯣꯛꯄꯤꯔꯝꯃꯤ꯫ ꯄꯥꯔꯤꯅꯁꯨ ꯃꯌꯥꯝꯕꯕꯨ ꯏꯀꯥꯏ ꯈꯨꯝꯅꯔꯝꯃꯤ, ꯍꯥꯟꯅꯒ ꯃꯥꯟꯅꯗ꯭ꯔꯦ꯫ ꯑꯁꯤꯒꯨꯝꯕ ꯃꯌꯥꯝ ꯑꯁꯤ ꯎꯕꯗ ꯇꯣꯝꯕꯤ ꯃꯊꯃꯣꯏꯗ ꯌꯥꯝꯅ ꯄꯦꯟꯖꯔꯝꯃꯤ, ꯑꯗꯨꯒ ꯈꯝꯕ ꯃꯥꯒꯤꯁꯨ ꯑꯄꯦꯟꯕ ꯍꯥꯏꯗꯨ ꯑꯣꯏꯖꯔꯝꯃꯤ꯫
ꯑꯁꯤꯒꯨꯝꯕ ꯃꯤꯀꯨꯞ ꯑꯃ ꯂꯥꯛꯀꯅꯤ ꯍꯥꯏꯕ ꯃꯍꯥꯛ ꯈꯜꯂꯨꯗ꯭ꯔꯕꯅꯤ, ꯑꯗꯨꯕꯨ ꯊꯥꯖꯗꯅ ꯑꯣꯏꯊꯣꯛꯂꯦ꯫